ꯇꯥꯏꯍꯪꯗꯤꯕ ꯇꯣꯏꯂꯦꯠ꯫ ꯇꯣꯉꯥꯟꯅ ꯁꯦꯝꯕꯤꯕ꯫ ꯇꯥꯏꯍꯪꯗꯕꯅꯤ꯫ ꯑꯁꯤꯁꯦ ꯑꯗꯨꯗꯣ ꯍꯥꯞꯄꯨꯅꯨ꯫ ꯊꯨꯝ ꯍꯥꯞꯈ꯭ꯔꯦ, ꯊꯨꯝ ꯃꯄꯥꯗꯣ꯫ ꯐꯔꯦ, ꯐꯔꯦ, ꯍꯥꯞꯆꯤꯟꯈ꯭ꯔꯣ, ꯀꯩꯁꯨꯕꯨꯗꯤ ꯀꯥꯏꯗꯦ꯫ ꯍꯥꯞꯄꯨꯔꯥ, ꯍꯥꯞꯀꯅꯨꯔꯥ? ꯍꯥꯞꯄꯨ, ꯍꯥꯞꯆꯤꯟꯈ꯭ꯔꯣ꯫ ꯀꯥꯏꯗꯔꯥ? ꯁꯣꯛꯄ ꯅꯠꯇꯦꯗꯅ꯫ ꯆꯦꯡꯒꯨꯝꯕ ꯅꯠꯇꯕꯅꯤꯅ꯫ ꯆꯥꯛꯈꯨꯝꯗꯩ ꯑꯣꯏꯅ ꯃꯤꯕꯨ ꯂꯥꯛꯇꯦ꯫ ꯃꯅꯝꯗꯤ ꯅꯨꯡꯁꯤꯔꯦ꯫ ꯑꯗꯨ ꯎꯁꯣꯏꯁꯦ ꯀꯩꯗꯧꯗꯣꯏꯅꯣ, ꯃꯟꯊꯣꯛꯑꯣꯔꯥ? ꯎꯁꯣꯏ ꯅꯠꯇꯦꯍꯦ, ꯂꯐꯨꯅꯤ꯫ ꯂꯐꯨꯁꯦ ꯑꯗꯨꯝ ꯃꯣꯔꯣꯛ ꯂꯐꯨꯗꯣ ꯏꯔꯣꯟꯗꯣꯏꯅꯤ꯫ ꯃꯣꯔꯣꯛꯇꯣ ꯈꯔ ꯃꯦꯠꯄꯤꯌꯨ, ꯅꯥꯎ꯫ ꯀꯥꯏ ꯂꯩꯕ? ꯄꯤꯖ ꯄꯤꯊꯛ, ꯄꯤꯖ ꯄꯤꯊꯛ ꯃꯈꯜ ꯑꯃꯅꯤ ꯉꯁꯤꯒꯤ ꯅꯨꯃꯤꯠꯁꯤꯁꯨ꯫ ꯁꯤꯅ ꯀꯩꯅꯣꯅꯤ, ꯖꯥꯏꯐꯣꯔ, ꯖꯥꯏꯐꯣꯔꯁꯦ ꯈꯔ ꯍꯥꯞꯆꯤꯟꯒꯦ꯫ ꯀꯩꯅꯣꯁꯤꯒ꯫ ꯁꯤꯡꯖꯨ ꯌꯥꯎꯗ꯭ꯔꯁꯨ ꯌꯥꯔꯦ꯫ ꯏꯔꯣꯝꯕ ꯌꯥꯎꯔꯤꯁꯤꯗꯤ꯫ ꯁꯤꯡꯖꯨ ꯑꯣꯏꯌꯦ, ꯁꯤꯡꯖꯨ ꯑꯣꯏꯌꯦ꯫ ꯁꯤꯡꯖꯨ ꯑꯣꯏꯌꯦ꯫ ꯌꯥꯔꯛꯇꯣꯔꯦ꯫ ꯁꯤ ꯑꯍꯨꯝꯅꯤ, ꯑꯅꯤꯈꯛ ꯆꯥꯒꯦ, ꯑꯃꯈꯛ ꯀꯅꯥꯅ ꯆꯥꯔꯣ? ꯀꯣꯟ ꯐꯦꯡꯒꯗꯕ ꯂꯩꯕ꯭ꯔꯣ? ꯀꯩꯅꯣ ꯆꯤꯆꯦꯒꯤꯁꯦ ꯚꯤꯗꯤꯑꯣꯔꯣ ꯀꯔꯤꯅꯣ, ꯂꯥꯏꯚꯂꯣ? ꯍꯦꯜꯂꯣ, ꯍꯥꯏ꯫ ꯂꯥꯏꯚꯅꯤ꯫ ꯈꯪꯂꯥꯛꯇꯦ꯫ ꯚꯤꯗꯤꯑꯣ ꯂꯥꯏꯚꯂꯣ? ꯂꯥꯏꯚꯅꯤ, ꯂꯥꯏꯚ꯫ ꯑꯩꯈꯣꯏ ꯆꯥꯛꯈꯨꯝꯗꯒꯤ said hi, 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 hi. ꯀꯩ ꯍꯦꯟꯖꯥꯡ ꯊꯣꯡꯉꯤꯅꯣ ꯏꯆꯦ? ꯍꯤꯟꯖꯥꯡꯔꯣ? ꯉꯁꯤꯁꯦ ꯀꯣꯟ ꯐꯦꯡꯗꯣꯏꯅꯤ, ꯄꯨꯔꯛꯑꯣ꯫ ꯉꯁꯤꯁꯦ ꯑꯩꯁꯨ ꯍꯥꯏ, ꯍꯥꯏ꯫ ꯃꯃꯥꯁꯨ ꯌꯥꯎꯔꯤ꯫ ꯃꯃꯥꯁꯨ ꯍꯥꯏ, ꯍꯥꯏ꯫ ꯀꯩꯅꯣꯅꯤ꯫ ꯂꯥꯏꯚ꯫ ꯉꯥ ꯊꯣꯡꯉꯤ꯫ ꯄꯥꯝꯐ꯭ꯔꯦꯠ ꯑꯃ ꯊꯣꯡꯉꯦ ꯑꯇꯣꯏꯕ, ꯑꯗꯩ ꯁꯔꯦꯡ ꯃꯀꯣꯛ ꯑꯃ ꯊꯣꯡꯉꯦ, ꯑꯗꯒꯤ ꯂꯐꯨ ꯑꯃ ꯏꯔꯣꯜꯂꯤ꯫ ꯏꯔꯣꯟꯕ ꯂꯣꯏꯗ꯭ꯔꯤ, ꯀꯥꯝꯕ ꯂꯣꯏꯔꯦ꯫ ꯄꯨꯡ ꯌꯥꯝ ꯊꯦꯡꯗ꯭ꯔꯤꯗ ꯍꯧꯖꯤꯛꯁꯦ꯫ ꯑꯗꯣ ꯑꯗꯨꯝ ꯊꯣꯡꯗꯣꯛꯑꯁꯦ ꯍꯥꯏꯅ꯫ ꯍꯣꯔꯦꯟ ꯅꯨꯡꯗꯥꯡꯗꯤ ꯒ꯭ꯔꯣꯍꯣꯟ ꯂꯩꯗꯅ, ꯒ꯭ꯔꯣꯍꯣꯟ ꯂꯩꯕꯅꯤꯅ ꯅꯨꯡꯉꯥꯏꯔꯣꯏ ꯍꯥꯏꯅ꯫ ꯅꯥꯎ, ꯐꯦꯡꯅꯕ ꯃꯍꯤꯗꯣ ꯑꯗꯨꯒ ꯂꯩ ꯃꯥꯜꯂꯦ꯫ ꯑꯗꯨꯅ ꯂꯣꯏ ꯊꯣꯡꯗꯣꯛꯇꯣꯔꯦ꯫ ꯊꯣꯡꯗꯣꯛꯑꯒ ꯆꯥꯊꯣꯛꯑꯅꯤ꯫ ꯍꯣꯔꯦꯟ ꯅꯨꯡꯗꯥꯡ ꯄꯨꯡ 9ꯗꯒꯤ ꯒ꯭ꯔꯣꯍꯣꯟ, ꯑꯗꯨꯅ ꯉꯥꯗꯣ ꯂꯩꯁꯜꯂꯛꯑꯕꯅꯤꯅ ꯑꯗꯨꯝ ꯆꯥꯊꯣꯛꯇꯣꯔꯦ ꯇꯧꯔꯒ꯫ ꯁꯥꯁꯨ ꯐꯖꯅ ꯁꯥꯏ꯫ ꯑꯩꯈꯣꯏ ꯆꯥꯛꯈꯨꯝꯁꯤꯗꯤ ꯃꯩꯅꯤ꯫ ꯑꯩꯈꯣꯏ ꯑꯍꯨꯝꯅꯗ ꯉꯝꯃꯔꯣꯏ꯫ ꯃꯃꯥꯁꯨ ꯆꯪꯁꯜꯂꯛꯑꯦ꯫ ꯃꯃꯥꯁꯨ ꯆꯪꯅ ꯁꯔꯦꯡ ꯃꯃꯥꯅ ꯍꯣꯠꯅꯕꯤꯈ꯭ꯔꯦ꯫ ꯑꯩꯈꯣꯏ ꯉꯥꯇꯣꯏꯁꯤꯁꯨ ꯌꯥꯔꯛꯇꯣꯔꯦꯗ꯫ ꯉꯥꯇꯣꯏꯁꯦ ꯑꯝꯇ ꯌꯦꯡꯍꯟꯒꯦꯀꯣ꯫ ꯁꯤꯗ ꯂꯩꯔꯦ꯫ ꯑꯁ, ꯑꯁ, ꯂꯥꯏꯠ ꯊꯥꯜꯂꯛꯀꯦ ꯉꯥꯏꯈꯣ꯫ ꯆꯥꯛꯈꯨꯝꯁꯤꯁꯨ ꯆꯥꯏꯔꯤ ꯐꯖꯅ꯫ ꯀꯌꯥꯝ ꯋꯥꯠꯂꯤꯒꯦ ꯀꯩꯅꯣ ꯃꯦꯂꯥꯗꯣ? ꯉꯥꯇꯣꯏꯁꯦ꯫ ꯏꯁꯀꯣꯟ ꯃꯦꯂꯥ꯫ ꯏꯁꯀꯣꯟ ꯃꯦꯂꯥ ꯃꯃꯥ ꯏꯪꯊꯝꯊꯥꯗꯅꯤ, ꯅꯤꯡꯊꯝꯊꯥꯗ꯫ ꯁꯤꯅ ꯇꯣꯏꯗꯕꯤꯁꯤꯅ ꯑꯩꯈꯣꯏ ꯅꯥꯎꯕꯤꯒꯤ, ꯅꯥꯎ ꯌꯥꯏꯃꯒꯤ꯫ ꯀꯨꯞꯍꯟꯗꯔꯦ ꯃꯥꯏꯁꯤꯅ꯫ ꯑꯗꯣ ꯑꯇꯩꯒꯤꯅ ꯑꯗꯨꯝ ꯀꯨꯞꯍꯜꯂꯦꯕ, ꯆꯞꯇꯛ ꯇꯧꯅ ꯑꯇꯣꯏꯕꯁꯦ ꯆꯥꯅꯤꯡꯉꯦꯅ꯫ ꯉꯥ ꯑꯅꯤꯅꯤ, ꯉꯥ ꯑꯅꯤꯅ ꯊꯣꯡꯕꯅꯤ꯫ ꯃꯁꯛ ꯐꯖꯔꯕ? ꯀꯦꯃꯦꯔꯥ ꯑꯣꯏꯅ ꯇꯧꯋꯤꯅꯤꯀꯣ, ꯃꯁꯛꯇꯤ ꯌꯥꯝ ꯐꯖꯔꯕꯅꯤ꯫ ꯑꯗꯣ ꯃꯣꯔꯣꯛ ꯑꯁꯨꯕ ꯍꯥꯞꯇꯕꯅꯦꯕ ꯑꯩꯈꯣꯏꯁꯦ, ꯑꯇꯦꯛꯄꯇꯪꯅ ꯊꯣꯡꯕꯅꯤ, ꯑꯗꯨꯅ ꯋꯥꯠꯂꯤ꯫ ꯒ꯭ꯔꯍꯟꯁꯦ ꯄꯨꯡ ꯀꯩꯅꯣꯗꯩꯅꯤ, ꯄꯨꯡ 9ꯒ ꯃꯤꯅꯤꯠ 4ꯗꯩꯅꯦ꯫ ꯁꯤꯗꯅ ꯃꯃꯥꯅ ꯑꯗꯨ ꯍꯣꯠꯅꯔꯤ ꯁꯔꯦꯡꯒꯤ꯫ ꯕꯣꯕꯣꯛꯇ, ꯕꯣꯕꯣꯛꯇ ꯄꯤꯊꯣꯛꯑꯣ, ꯕꯣꯕꯣꯛꯇ, ꯕꯣꯕꯣꯛꯇ ꯄꯤꯔꯣ, ꯕꯣꯕꯣꯛꯇ ꯄꯤꯔꯣ꯫ ꯕꯣꯕꯣꯛꯇ, ꯕꯣꯕꯣꯛꯇ, ꯕꯣꯕꯣꯛꯇ꯫ ꯂꯣꯏ ꯊꯛꯆꯟꯈ꯭ꯔꯣ꯫ ꯊꯛꯅꯤꯡꯗ꯭ꯔꯕꯅꯦ꯫ ꯋꯥ! ꯈꯤꯇꯪꯒ ꯃꯣꯃꯤ, ꯃꯣꯃꯤ ꯊꯛ꯫ ꯌꯝꯃꯤ꯫ ꯕꯣꯕꯣꯛꯇ ꯑꯃꯨꯛ ꯄꯤꯔꯣ, ꯕꯣꯕꯣꯛꯇ ꯑꯃꯨꯛ ꯄꯤꯔꯣ꯫ ꯕꯣꯛꯆꯧꯕꯤꯗꯗꯤ꯫ ꯀꯥꯆꯧꯗ꯫ ꯕꯣꯛꯆꯧꯕꯤꯗꯗꯤ꯫ ꯕꯣꯛꯆꯧꯕꯤꯗ꯫ ꯕꯣꯛꯆꯧ꯫ ꯂꯣꯏꯁꯜꯂꯨꯅꯦ, ꯂꯣꯏꯁꯜꯂꯨꯅꯦ꯫ ꯃꯥ ꯊꯛꯆꯅꯤ꯫ ꯀꯩ ꯍꯥꯏꯒꯦ? ꯀꯩ ꯍꯥꯏꯒꯦ? ꯃꯩꯁꯦ ꯈꯤꯇꯪ ꯂꯩꯈꯠꯄꯤꯔꯣ꯫ ꯃꯩ ꯂꯩꯈꯠꯂꯣ꯫ ꯂꯥ, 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 ꯂꯥ꯫ ꯐꯔꯦ, ꯐꯔꯦ, ꯐꯔꯦ꯫ ꯌꯥꯔꯕ? ꯀꯜꯂꯕꯅꯤ ꯍꯥꯏꯐꯦꯠ꯫ ꯑꯩꯁꯦ ꯀꯩꯅꯣꯝ ꯂꯧꯕ ꯂꯥꯛꯏꯅꯦ ꯁꯤꯒ꯫ ꯑꯣ, ꯁꯤꯗ ꯂꯩꯔꯦ꯫ ꯂꯥꯡꯉꯤ, ꯂꯥꯡꯉꯤ, ꯑꯩꯈꯣꯏ ꯆꯥꯛꯈꯨꯝ ꯂꯥꯡꯉꯤ ꯌꯥꯝ ꯁꯥꯊꯤꯅ꯫ ꯒ꯭ꯔꯍꯟꯁꯦ ꯄꯨꯡ ꯍꯣꯔꯦꯟ ꯀꯩꯅꯣꯅꯤ, ꯄꯨꯡ 9ꯒ ꯃꯤꯅꯤꯠ 4ꯗꯒꯤ ꯍꯧꯗꯣꯏꯅꯤ꯫ ꯑꯗꯒꯤ ꯐꯧꯈ꯭ꯔꯦ, ꯐꯧꯈ꯭ꯔꯦ꯫ ꯑꯗꯒꯤ ꯄꯨꯡ 1 ꯐꯥꯎ ꯐꯪꯉꯦꯅ ꯍꯥꯏ꯫ ꯃꯌꯥꯝ ꯀꯩꯀꯩ ꯇꯧꯅꯔꯤꯒꯦ ꯁꯥꯕꯁꯤꯗ? ꯑꯩꯈꯣꯏꯗꯤ ꯈꯨꯠꯁꯥ ꯑꯃ ꯇꯧꯔꯤ꯫ ꯍꯥꯏ ꯐꯖꯅ꯫ ꯏꯍꯦ, ꯑꯋꯥ ꯐꯗꯤꯒꯣꯝ ꯂꯩꯕꯅꯤꯅꯦ꯫ ꯅꯥꯎꯕꯤ, ꯑꯋꯥ ꯐꯗꯤꯒꯣꯝ ꯈꯔ ꯂꯧꯁꯤꯟꯕꯤꯌꯨꯕ꯫ ꯑꯋꯥ ꯐꯗꯤꯒꯣꯝ ꯍꯥꯞꯆꯟꯒꯦ꯫ ꯀꯣꯛꯊꯠꯂꯒꯦ ꯏꯟꯖꯥꯡꯁꯦ꯫ ꯑꯃꯗꯨꯗꯩ ꯄꯨꯈꯝꯗꯣ ꯐꯦꯡꯕꯩ ꯂꯧꯔꯣꯔꯥ? ꯍꯥꯞꯈ꯭ꯔꯕꯀꯣ? ꯂꯩꯀꯣ? ꯐꯦꯡꯕꯗꯨꯒ ꯂꯧꯔꯒꯦꯔꯥ? ꯏꯁꯤꯡ ꯑꯅꯤ ꯄꯨꯂꯞ ꯍꯥꯞꯆꯜꯂꯁꯤꯔꯣ? ꯑꯗꯨꯝ ꯃꯍꯤ ꯍꯥꯞꯅꯕ ꯅꯠꯇ꯭ꯔꯣ? ꯏꯁꯤꯡꯗꯣ ꯈꯥꯕꯩꯗꯣ ꯑꯅꯤ ꯍꯥꯞꯆꯜꯂꯕ꯭ꯔꯣ? ꯏꯔꯣꯟꯕꯁꯦ ꯃꯦꯠꯊꯣꯛꯑꯔꯣꯁꯦ? ꯃꯦꯠꯁꯜꯂꯣꯔꯣ? ꯏꯔꯣꯟꯕꯁꯦ? ꯉꯝꯒꯗ꯭ꯔꯥ? ꯍꯩꯒꯗ꯭ꯔꯥ? ꯅꯥꯀꯨꯞꯄꯅ ꯒ꯭ꯔꯥꯏꯟꯗꯔꯗ ꯇꯛꯑꯁꯤꯔ ꯑꯩ ꯇꯧꯔꯝꯃꯤ꯫ ꯀꯔꯤ ꯊꯣꯡꯅ ꯏꯔꯣꯟꯕꯁꯦ? ꯏꯔꯣꯟꯕꯁꯦ꯫ ꯒ꯭ꯔꯥꯏꯟꯗꯔꯗ ꯇꯛꯅꯕꯁꯨ ꯂꯩꯕꯅꯤ ꯃꯤ꯫ ꯑꯗꯨꯗꯤ ꯀꯩꯅꯣ ꯑꯣꯏꯔꯔꯣꯏ, ꯎꯁꯣꯏ ꯑꯣꯏꯔꯔꯣꯏ ꯑꯗꯨꯗꯤ꯫ ꯐꯣꯂꯥ ꯇꯥꯔꯅꯤ ꯑꯗꯨꯗꯤ꯫ ꯎꯁꯣꯏ ꯀꯩꯅꯣ꯫ ꯂꯐꯨ, ꯂꯐꯨ꯫ ꯀꯩꯅꯣ ꯇꯧꯒꯦ꯫ ꯅꯪꯒꯤꯁꯦ ꯇꯣꯉꯥꯟ ꯌꯥꯎꯔꯕ ꯌꯥꯎꯗ꯭ꯔꯤꯀꯣ? ꯇꯣꯉꯥꯟꯁꯦ ꯑꯗꯨ ꯂꯧꯊꯣꯛꯑꯕꯅꯤ, ꯑꯗꯨꯋꯥꯏꯗ ꯂꯩꯍꯧꯕꯅꯤ꯫ ꯂꯣꯛ ꯁꯤꯗ, ꯁꯤꯗ꯫ ꯑꯝꯇ ꯍꯥꯡꯉꯤ ꯁꯤꯁꯦ꯫ ꯇꯣꯉꯥꯟꯁꯨ ꯂꯧꯈ꯭ꯔ ꯄꯤꯔꯛꯑꯣ꯫ ꯏꯔꯣꯟꯅꯕ ꯁꯣꯔꯤꯌꯥ ꯂꯩꯇ꯭ꯔꯤ ꯃꯥꯅꯦ꯫ ꯁꯤꯗ ꯂꯣꯏ ꯂꯩꯔꯦ ꯁꯣꯔꯤꯌꯥ꯫ ꯑꯩ ꯆꯥꯅꯤꯡꯉꯦ꯫ ꯄꯨꯟꯅ ꯃꯥꯡꯕ ꯊꯝꯍꯧꯔꯅꯨ, ꯄꯤꯔꯛꯑꯣ꯫ ꯑꯩꯅ ꯅꯣꯏ ꯋꯥ ꯉꯥꯡꯕ ꯇꯥꯗꯕꯤꯗꯤ ꯊꯝꯃꯨ꯫ ꯆꯥꯛꯁꯤꯅꯦ꯫ ꯀꯩꯅꯣ, ꯑꯗꯨ ꯍꯥꯟꯅꯒꯤ ꯑꯗꯨ ꯊꯝꯃꯣ꯫ ꯏꯃꯥ ꯑꯝꯇꯪ ꯊꯥꯒꯠꯀꯦ꯫ ꯃꯩ ꯊꯥꯒꯠꯀꯦ ꯍꯥꯏꯔꯣ? ꯀꯨꯀꯔ ꯑꯗꯨꯝ ꯀꯥꯝꯃꯁꯤꯔꯣ? ꯀꯨꯀꯔꯗ ꯀꯥꯝꯃꯁꯤꯔ, ꯑꯗꯨꯒ ꯀꯥꯝꯊꯣꯛꯑꯣ ꯑꯗꯨꯒ꯫ ꯀꯨꯀꯔ ꯑꯗꯨꯝ ꯀꯥꯝꯃꯒꯦ꯫ ꯀꯨꯀꯔꯗ ꯀꯥꯝꯃꯗꯤ ꯃꯦꯁꯣꯟꯗ ꯑꯣꯏꯅ ꯀꯥꯝꯊꯣꯛꯀꯦꯔꯥ? ꯀꯥꯝꯃꯣꯏꯗ, ꯃꯃꯥ ꯁꯨꯕꯗ ꯑꯗꯨꯝ ꯀꯥꯝꯃꯅꯤ꯫ ꯆꯥꯛꯁꯨ ꯑꯣꯟꯊꯣꯔꯒꯦ ꯍꯥꯏꯔꯣ? ꯊꯥꯛꯀꯅꯤ꯫ ꯁꯔꯦꯡ ꯃꯀꯣꯛꯇꯁꯨ ꯊꯥꯛꯀꯅꯤ, ꯉꯥꯇꯣꯏꯁꯤꯗꯁꯨ ꯊꯥꯛꯀꯅꯤ꯫ ꯃꯌꯥꯝꯗꯤ ꯆꯥꯛ ꯍꯤꯟꯖꯥꯡꯒ ꯆꯥꯅꯔꯕꯣ? ꯀꯩ ꯀꯩ ꯇꯧꯅꯔꯤꯒꯦ ꯁꯥꯕꯁꯤꯗ? ꯀꯃꯥꯏ ꯀꯃꯥꯏ ꯇꯧꯅꯔꯤꯕ? ꯁꯥꯕꯁꯤꯗ ꯑꯩꯈꯣꯏꯗꯤ ꯉꯥꯎꯔꯦ꯫ ꯆꯥꯛꯈꯨꯝꯁꯤꯅ ꯑꯃꯨꯛ ꯍꯦꯜꯂꯦꯕ ꯁꯥꯕ꯫ ꯄꯥꯝꯕꯤ ꯐꯖꯕꯅ ꯂꯣꯏꯔꯦ꯫ ꯁꯤꯒꯩꯒꯤꯅꯦ꯫ ꯑꯩꯈꯣꯏ ꯄꯄꯥ ꯌꯥꯝ ꯐꯐꯕ ꯈꯪꯗ꯭ꯔꯤꯕꯣ? ꯈꯪꯗꯧ ꯈꯪꯗ꯭ꯔꯤ꯫ ꯃꯤꯅ ꯍꯦꯜꯂꯦ ꯄꯄꯥꯏꯗꯩ ꯍꯧꯔꯛꯏꯁꯦ꯫ ꯀꯨꯏꯔꯦꯍꯦ꯫ ꯃꯌꯥꯝ ꯆꯥꯈ꯭ꯔꯦ꯫ ꯍꯣ꯫ ꯀꯨꯏꯔꯦꯍꯦ꯫ ꯐꯖꯕꯅ ꯂꯣꯏꯔꯦ ꯍꯧꯖꯤꯛ ꯅꯣꯡ ꯍꯥꯡꯕꯗ ꯂꯩꯔꯝꯃꯤꯁꯦ꯫ ꯃꯥ ꯀꯨꯝꯃꯛꯇꯦꯗꯅ, ꯑꯗꯨꯅ ꯈꯪꯗꯕ꯫ ꯃꯥ ꯀꯨꯝꯃꯛꯇꯕ꯫ ꯃꯅꯤꯡꯗꯁꯨ ꯆꯠꯇꯦꯗꯅ꯫ ꯀꯨꯝꯃꯛꯑꯁꯨ ꯁꯤꯗꯩ ꯑꯗꯨꯝ ꯍꯜꯂꯦ꯫ ꯆꯪꯉꯨꯅꯨꯗ꯫ ꯆꯪꯉꯨꯅꯨ, ꯁꯤꯗ ꯑꯗꯨꯝ ꯌꯦꯡꯉ ꯂꯣꯏꯔꯦ꯫ ꯊꯥ ꯇꯧꯕꯗꯣ꯫ ꯌꯥꯕꯅ꯫ ꯆꯥꯛꯁꯦ ꯑꯩ ꯍꯥꯏꯗꯤ ꯆꯥꯛꯁꯦ ꯀꯥꯝꯒ ꯀꯥꯝꯃꯨꯔꯅꯨ, ꯆꯥꯛ ꯆꯥꯔꯨꯔꯅꯨ, ꯏꯟꯖꯥꯡ ꯑꯣꯏꯅ ꯆꯥꯎ ꯁꯤꯁꯦ꯫ ꯆꯥꯛ ꯌꯥꯝ ꯆꯥꯔꯨꯔꯅꯨ꯫ ꯆꯥꯛ ꯑꯣꯏ꯫ ꯑꯗꯨꯗꯤ ꯆꯥꯛ ꯑꯗꯨꯗꯤ ꯆꯥꯛ ꯆꯥꯃꯜꯂꯨꯅꯨ, ꯏꯟꯖꯥꯡ ꯌꯥꯝ ꯆꯥꯎ ꯍꯥꯏꯕ꯫ ꯆꯥꯛ ꯈꯤꯇꯪ ꯈꯤꯇꯪ ꯆꯥꯔꯁꯨ ꯃꯤ ꯆꯥꯛ ꯃꯤ ꯁꯨꯕꯗꯣ ꯑꯩꯈꯣꯏꯒꯤ꯫ ꯀꯄꯟ ꯌꯥꯎꯗꯦ꯫ ꯀꯄꯟ ꯀꯣ, ꯀꯄꯟ ꯇꯥꯏ꯫ ꯑꯣ, ꯃꯤꯇꯥꯂꯤ ꯗꯤꯄꯤ꯫ ꯀꯄꯟ ꯃꯤꯇꯥꯂꯤ ꯗꯤꯄꯤ ꯆꯠꯈꯤ꯫ ꯀꯄꯟꯒꯤꯁꯦ ꯑꯇꯣꯏꯕꯁꯤꯁꯨ ꯈꯔ ꯊꯝꯕꯤ ꯇꯥꯏꯅꯦ꯫ ꯑꯇꯣꯏꯕꯁꯤꯁꯨ ꯄꯥꯝꯃꯦ꯫ ꯊꯥꯛꯑꯣꯅꯦ ꯃꯃꯥ꯫ ꯃꯌꯥꯝꯒꯤ ꯑꯗꯨꯝ ꯑꯣꯏꯕꯒꯤ ꯍꯤꯁꯥꯕꯇꯅꯦ꯫ ꯑꯆꯝꯕꯒ ꯑꯣꯏꯍꯜꯂꯨꯖꯅꯨꯕ꯫ ꯁꯤꯁꯨ ꯌꯥꯎꯕꯅꯤꯅꯅꯦ꯫ ꯀꯩꯅꯣꯅꯦ, ꯄꯤꯗꯤꯅ꯫ ꯄꯤꯗꯤꯅ꯫ ꯅꯪ ꯍꯥꯟꯅ ꯑꯗꯨꯃꯥꯏꯅ ꯂꯥꯛꯑꯝꯕꯗꯤ ꯊꯥꯔꯣꯏ꯫ ꯅꯪꯒꯤ ꯐꯤꯗꯤ ꯀꯗꯥꯏꯅꯣ ꯑꯩꯁꯦ ꯊꯝꯃꯝꯕꯅꯦ꯫ ꯊꯝꯃꯝꯗꯦ꯫ ꯊꯝꯃꯝꯃꯤꯅꯦ꯫ ꯑꯁꯨꯝꯕ ꯈꯔ ꯍꯥꯞꯄꯤ ꯅꯠꯇ꯭ꯔꯣ? ꯑꯁꯨꯝꯕꯁꯦ ꯑꯇꯣꯞꯄꯗꯣ꯫ ꯏꯃꯥ ꯏꯕꯦꯝꯃ꯫ ꯍꯔꯦ ꯀ꯭ꯔꯤꯁꯅ ꯒꯣꯕꯤꯟꯗ꯫ ꯍꯔꯦ ꯀ꯭ꯔꯤꯁꯅ ꯒꯣꯕꯤꯟꯗ ꯂꯥꯛꯑꯦ ꯑꯩꯈꯣꯏꯒꯤ꯫ ꯀꯅꯥꯅꯣ? ꯚꯤꯗꯤꯑꯣ ꯂꯧꯔꯤꯔꯣ? ꯂꯥꯛꯏꯕ꯭ꯔꯣ? ꯀꯩꯗꯧꯔꯦ? ꯃꯝ ꯆꯥꯗ꯭ꯔꯣ ꯃꯤ, ꯃꯝ ꯆꯥꯗ꯭ꯔꯣ? ꯎꯗꯨꯕꯤ, ꯑꯉꯥꯡꯒꯤꯗꯣ ꯀꯥꯝꯃꯤ ꯂꯣꯏꯅ ꯃꯨꯊꯠꯂꯦ ꯈꯪꯉꯕ? ꯅꯪ ꯂꯧꯊꯣꯛꯑꯣ, ꯑꯩ ꯆꯥꯛ ꯈꯔ ꯀꯥꯝꯒꯦ꯫ ꯏꯃꯥ ꯑꯝꯇ ꯆꯥꯃꯁ ꯑꯅꯤꯒ ꯍꯥꯞꯄꯣꯔꯣ? ꯃꯣꯔꯣꯛ ꯑꯇꯦꯛꯄ ꯑꯃ ꯃꯈꯥꯏ꯫ ꯑꯃ ꯃꯈꯥꯏꯔ ꯊꯥꯎ꯫ ꯑꯉꯥꯡꯗꯣ ꯂꯨꯖ ꯂꯣꯏꯕꯒ ꯇꯨꯝꯈ꯭ꯔꯦ꯫ ꯇꯨꯝꯅꯤꯡꯉꯦ ꯃꯥ꯫ ꯇꯨꯝꯕꯅ ꯌꯥꯗꯦ꯫ ꯇꯨꯝꯅꯤꯡꯕ ꯂꯩꯇꯅ꯫ ꯆꯥꯛ ꯂꯥꯝꯃꯒ ꯇꯨꯝꯈ꯭ꯔꯦ꯫ ꯁꯤꯗ ꯂꯩꯔꯤꯁꯦ꯫ ꯂꯨꯖꯗ꯭ꯔꯤ꯫ ꯉꯁꯥꯏꯅ ꯃꯈꯣꯡ ꯍꯥꯝꯅꯤꯡꯉꯦ ꯑꯗꯣ ꯍꯥꯝꯗ꯭ꯔꯤ꯫ ꯁꯥꯏ, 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 ꯁꯥꯏ꯫ ꯏꯆꯥꯅꯨꯄꯥꯅ ꯁꯣꯝꯗ ꯀꯔꯤ ꯇꯧꯔꯒꯦ ꯈꯪꯗꯦ꯫ ꯅꯧ ꯌꯥꯏꯃꯁꯨ ꯌꯥꯎꯔꯤ꯫ ꯀꯩ ꯇꯧꯔꯒꯦꯅꯦ? ꯁꯤ ꯃꯅꯨꯡꯗ ꯆꯪꯗꯅ ꯐꯨꯠꯇꯅ ꯂꯣꯏꯗꯣꯏꯅꯦ꯫ ꯀꯩ ꯇꯧꯔꯤꯁꯦ ꯌꯦꯡꯉꯨ꯫ ꯃꯥꯁꯦ, ꯁꯦ ꯀꯥꯔꯄꯦꯠꯁꯦ, ꯁꯤꯒꯤ ꯃꯅꯨꯡꯗ ꯆꯪꯒꯦ ꯍꯥꯏ, ꯁꯦ ꯊꯥꯔ꯫ ꯐꯛ ꯇꯧꯔꯦ, ꯐꯛꯇꯣ ꯍꯥꯏꯒꯠꯂꯒ ꯐꯛ ꯃꯊꯛꯇ, ꯃꯈꯥꯗ ꯃꯥ ꯆꯪꯒꯦ ꯍꯥꯏꯅꯤ꯫ ꯃꯥ ꯇꯧꯔꯤꯁꯦ, ꯃꯑꯣꯡ ꯃꯑꯣꯡꯅꯤ ꯍꯧꯖꯤꯛ ꯇꯧꯈꯠꯂꯛꯏꯁꯦ꯫ ꯑꯁꯤ ꯃꯈꯥꯗ ꯆꯪꯒꯦ ꯍꯥꯏ ꯃꯥ꯫ ꯁꯦꯒꯥꯏꯁꯨ ꯁꯦꯒꯥꯏꯔꯅꯦꯕ ꯀꯥꯔꯄꯦꯠꯇꯨꯕꯨ꯫ ꯁꯦꯒꯥꯏꯕ ꯍꯧꯈ꯭ꯔꯕꯅꯦ꯫ ꯁꯦ ꯇꯧꯔꯤꯁꯦ ꯌꯦꯡꯉꯨꯅꯦ, ꯁꯨꯛ ꯁꯥꯈ꯭ꯔꯁꯤꯗ꯫ ꯐꯨꯠꯇꯣꯏꯅꯦꯕ꯫ ꯁꯨꯃꯥꯏꯅ ꯇꯧꯒꯦ ꯍꯥꯏ ꯃꯥ꯫ ꯁꯤ ꯌꯥꯗꯦ ꯍꯥꯏꯅ꯫ ꯑꯩꯄꯥ, ꯑꯩꯄꯥ꯫ ꯁꯥꯏꯅꯦ꯫ ꯅꯪ ꯐꯦꯟ ꯅꯨꯡꯁꯤꯠ ꯑꯃꯨꯛ ꯐꯪꯗ꯭ꯔꯦ, ꯑꯗꯨꯒꯅꯦ ꯇꯤꯛꯇꯤꯛꯀꯤ ꯆꯤꯛ ꯊꯣꯛꯂꯛꯑꯅꯤ꯫ ꯀꯣꯀ꯭ꯔꯣꯁꯀ ꯇꯤꯛꯇꯤꯛꯀꯤ ꯆꯤꯛꯀ ꯊꯣꯛꯂꯛꯇꯥꯔꯦ꯫ ꯊꯣꯛꯂꯛꯑꯣ꯫ ꯀꯣꯀ꯭ꯔꯣꯁꯀ ꯇꯤꯛꯇꯤꯛꯀꯤ ꯆꯤꯛꯀ ꯊꯣꯛꯂꯛꯇꯣꯔꯦ꯫ ꯊꯣꯛꯂꯛꯑꯣ, ꯊꯣꯛꯂꯛꯑꯣ, ꯊꯣꯛꯂꯛꯑꯣ꯫ ꯊꯣꯛꯂꯛꯑꯣ꯫ ꯑꯌꯨꯛꯀꯤ ꯂꯣꯏꯗ꯭ꯔꯤ ꯏꯅꯥꯎꯄꯤ꯫ ꯍꯥꯏ, ꯑꯌꯨꯛꯀꯤ ꯂꯣꯏꯗ꯭ꯔꯤ꯫ ꯑꯩꯈꯣꯏ ꯉꯁꯤꯗꯤ ꯃꯊꯦꯜ ꯃꯊꯦꯜ ꯑꯣꯏꯔꯦ꯫ ꯉꯥ ꯃꯊꯦꯜ ꯑꯅꯤ, ꯁꯔꯦꯡ ꯃꯀꯣꯛꯅꯦ, ꯑꯗꯩꯗꯤ ꯄꯥꯝꯐ꯭ꯔꯦꯠꯇꯣ, ꯑꯗꯣ ꯑꯃ, ꯄꯥꯝꯐ꯭ꯔꯦꯠ ꯑꯇꯣꯏꯕ ꯑꯃ ꯊꯣꯡꯉꯤ, ꯁꯔꯦꯡ ꯃꯀꯣꯛ ꯑꯃ ꯊꯣꯡꯉꯤ, ꯂꯐꯨ ꯑꯃ ꯏꯔꯣꯜꯂꯤ꯫ ꯁꯔꯦꯡ ꯃꯀꯣꯛꯇꯣ ꯉꯧꯅ ꯊꯣꯡꯕꯅꯤꯅ ꯒ꯭ꯌꯥꯁ ꯆꯨꯂꯥ ꯑꯆꯧꯕꯗꯨꯁꯨ ꯄꯨꯊꯣꯛꯏꯅꯤ꯫ ꯆꯤꯌꯥ ꯑꯩꯅ ꯆꯥꯅꯤꯡꯉꯦ ꯄꯥꯝꯐ꯭ꯔꯦꯠꯇꯣ, ꯁꯔꯦꯡ ꯃꯀꯣꯛꯁꯨ ꯃꯥ ꯆꯥꯅꯤꯡꯉꯦ ꯍꯥꯏꯅ ꯑꯅꯤꯃꯛ ꯑꯗꯨꯝ ꯂꯩꯁꯜꯂꯦ꯫ ꯒ꯭ꯔꯣꯍꯣꯟꯁꯨ ꯂꯩꯕꯅꯤꯅ ꯉꯁꯤꯗꯤ ꯑꯗꯨꯅ ꯂꯣꯏꯅ ꯊꯣꯡꯗꯣꯛꯑꯦ꯫ ꯊꯣꯡꯗꯣꯛꯑ ꯆꯥꯊꯣꯛꯑꯅꯤ꯫ ꯍꯣꯔꯦꯟ ꯄꯨꯡ 9ꯒ ꯃꯤꯅꯤꯠ 4ꯗꯒꯤ ꯒ꯭ꯔꯣꯍꯣꯟꯅꯦ ꯍꯥꯏ ꯉꯁꯤ꯫ ꯑꯗꯨꯅ ꯍꯧꯖꯤꯛ ꯊꯣꯡꯗꯣꯛꯑꯅꯤ꯫ ꯍꯦꯜꯂꯣ ꯈ꯭ꯔꯤꯁꯇꯤꯅꯥ ꯅꯨꯡꯁꯤꯕꯤ꯫ ꯃꯇꯣꯝꯇ ꯁꯥꯟꯅꯕ ꯍꯩꯔꯦ ꯃꯥ꯫ ꯃꯇꯣꯝꯇ ꯁꯥꯟꯅꯖꯕꯒ ꯍꯩꯖꯈ꯭ꯔ ꯄꯣꯠꯅꯤ꯫ ꯑꯗꯣ ꯃꯤ ꯑꯃꯗꯤ ꯌꯦꯡꯗꯕ ꯌꯥꯗꯦ ꯃꯥ꯫ ꯁꯥꯏ ꯁꯥꯊꯤꯅ꯫ ꯑꯩ ꯆꯥꯛꯈꯨꯝꯗ ꯑꯃꯨꯛ ꯆꯪꯉꯒꯦ꯫ ꯃꯤ ꯑꯃꯗꯅꯦ ꯈꯪꯕ꯭ꯔꯥ? ꯆꯍꯤꯗꯅꯦ꯫ ꯃꯧ ꯌꯥꯏꯃꯅ ꯁꯤꯗ ꯂꯩꯔꯦ, ꯃꯧ ꯑꯇꯣꯝꯕꯤꯅ ꯁꯤꯗ ꯂꯩꯔꯦ꯫ ꯑꯗꯣ ꯑꯩ ꯁꯣꯝꯗꯅ ꯅꯥꯎ ꯂꯩꯔꯦ꯫ ꯃꯃꯥꯅ ꯁꯣꯝꯗ ꯊꯣꯡꯉꯤ꯫ ꯑꯗꯣ ꯑꯩꯈꯣꯏꯒꯤ ꯉꯥꯇꯣꯏ ꯂꯣꯏꯔꯦ꯫ ꯀꯩꯅꯣ ꯀꯗꯥꯏ? ꯍꯥꯏꯔꯤꯁꯤꯕꯨ ꯒ꯭ꯌꯥꯟ ꯇꯥꯕ꯭ꯔꯣ? ꯑꯩ ꯒ꯭ꯌꯥꯟ ꯇꯥꯔꯦ꯫ ꯇꯥꯔꯕ? ꯇꯥꯔꯦ꯫ ꯇꯥꯗꯦ꯫ ꯇꯥꯔꯦ꯫ ꯇꯥꯔꯦ꯫ ꯏꯁꯤꯡꯗꯣ, ꯏꯁꯤꯡ ꯃꯈꯜ ꯃꯈꯜ ꯂꯩꯔꯝꯃꯤ ꯍꯥꯏꯕ꯫ ꯁꯣꯝꯗ, ꯁꯣꯝꯗ, ꯁꯣꯝꯗ꯫ ꯐꯖꯅ ꯍꯥꯞꯄꯣ꯫ ꯑꯃꯨꯛꯀ ꯁꯣꯏꯔꯣ꯫ ꯍꯤꯟꯖꯥꯡ ꯑꯅꯤꯒꯤ꯫ ꯑꯃꯥꯡꯕꯁꯦ꯫ ꯌꯥꯔꯅꯤ ꯁꯤ꯫ ꯆꯥꯏꯌꯦꯕ ꯏꯁꯤꯡ ꯊꯛꯄꯅꯤꯅ꯫ ꯁꯤꯒꯤ ꯏꯁꯤꯡ ꯆꯥꯕ ꯃꯤꯗꯅꯅꯦ, ꯆꯍꯤꯗꯅꯦ ꯑꯃꯥꯡꯕꯅꯦ꯫ ꯃꯅꯝ ꯅꯨꯡꯁꯤꯅꯕ ꯈꯔ ꯀꯨꯞꯁꯜꯂꯒ ꯊꯝꯕꯤꯔꯒꯦ꯫ ꯑꯃꯥꯡꯕ ꯏꯊꯤ꯫ ꯀꯔꯤꯒꯤ, ꯀꯔꯤꯒꯤ, ꯀꯔꯤꯒꯤ ꯋꯥꯔꯤꯅꯣ? ꯆꯤꯡꯕꯤꯌꯨ꯫ ꯕꯣꯔꯥ, ꯕꯣꯔꯥ꯫ ꯑꯜꯄꯅꯥ, ꯀꯦꯃꯦꯔꯥꯗ ꯃꯨꯟꯅ ꯌꯦꯡꯉꯧ ꯍꯥꯏ꯫ ꯑꯜꯄꯅꯥ, ꯀꯦꯃꯦꯔꯥꯗ ꯃꯨꯟꯅ ꯌꯦꯡꯉꯧ ꯍꯥꯏ꯫ ꯅꯤꯡꯊꯤ ꯁꯅꯥꯁꯨ ꯑꯝꯇ ꯆꯤꯡꯊꯣꯔꯛꯑꯣ꯫ ꯂꯩꯁ ꯂꯩꯀꯣꯜ ꯑꯝꯇ ꯆꯤꯡꯊꯣꯔꯛꯄꯤꯔꯣꯁꯦ꯫ ꯍꯥꯏ ꯍꯦꯜꯂꯣ ꯑꯝꯇ ꯍꯥꯏꯖꯜꯂꯣ꯫ ꯍꯥꯏ ꯍꯦꯜꯂꯣ꯫ ꯍꯦꯜꯂꯣ꯫ ꯃꯃꯥꯗꯤ ꯉꯁꯥꯏꯅ ꯍꯥꯏꯈ꯭ꯔꯦꯗ, ꯃꯃꯥ ꯀꯣꯌꯦꯠꯀ ꯆꯦꯟꯈ꯭ꯔꯦ ꯑꯗꯨ꯫ ꯃꯃꯥ ꯀꯣꯌꯦꯠ ꯆꯦꯜꯂꯦ꯫ ꯈꯥꯡ ꯉꯝꯗ꯭ꯔꯦ꯫ ꯈꯥꯡ ꯉꯝꯗ꯭ꯔꯦ, ꯁꯥꯕꯅ ꯉꯥꯎꯅꯔꯦ ꯑꯩꯈꯣꯏ꯫ ꯁꯥꯕꯅꯅꯦ ꯆꯥꯟꯅꯗ꯭ꯔꯦ ꯑꯩ ꯐꯤꯕꯝꯁꯤꯗ꯫ ꯁꯥꯕꯅ ꯍꯦꯛꯇ ꯉꯥꯎꯔꯦ ꯆꯥꯗ꯭ꯔꯦ꯫ ꯑꯗꯨꯗꯣ ꯑꯝꯇ ꯊꯥꯗꯣꯛꯈꯣ꯫ ꯁꯤꯁꯨ ꯇꯛ ꯂꯣꯏꯔꯒ ꯊꯝꯖꯤꯟꯈ꯭ꯔꯒꯦ꯫ ꯇꯨꯕꯤ, ꯀꯨꯀꯔ ꯃꯆꯥꯗꯣ ꯄꯤꯕꯤꯔꯣ꯫ ꯆꯥꯛ ꯀꯥꯝꯕꯒꯤ꯫ ꯀꯩ ꯍꯥꯏꯒꯦ? ꯁꯦ꯫ ꯅꯪ ꯍꯥꯏꯗꯣꯏꯕ꯫ ꯀꯦꯔꯦꯂꯥ ꯆꯥꯍꯧꯕ꯭ꯔꯥ? ꯍꯥ? ꯆꯥꯍꯧ ꯃꯥꯜꯂꯦ, ꯆꯥꯍꯧ ꯃꯥꯜꯂꯦ꯫ ꯀꯔꯤ? ꯆꯥꯍꯧꯔꯤ꯫ ꯂꯥꯏꯐ ꯂꯣꯏꯈ꯭ꯔꯕ ꯍꯪꯉꯛꯏ ꯃꯃꯥꯅ꯫ ꯀꯩ ꯍꯥꯏꯕ? ꯂꯥꯏꯐꯇꯅ ꯍꯦꯟꯅ ꯃꯁꯛ ꯐꯖꯩ ꯃꯣꯏ ꯑꯍꯨꯝꯃꯛ꯫ ꯍꯣꯏ, ꯆꯨꯝꯃꯤ꯫ ꯑꯁꯤꯅ ꯑꯣꯔꯤꯖꯤꯅꯦꯜ ꯃꯁꯛꯅꯤ꯫ ꯂꯥꯏꯐꯇꯩ ꯑꯃꯨꯛ ꯑꯁꯦꯡꯕꯗ ꯃꯃꯥꯡꯗ ꯎꯔꯗꯤ ꯑꯩꯈꯣꯏꯁꯦ ꯑꯁ ꯍꯦꯂꯣꯏꯗꯩ ꯍꯦꯟꯖꯥꯠꯅꯤ ꯑꯩꯈꯣꯏ ꯑꯍꯨꯝꯃꯛ꯫ ꯍꯦꯂꯣꯏ ꯇꯔꯦꯠꯇꯣ ꯑꯩꯈꯣꯏ ꯑꯍꯨꯝ, ꯑꯩꯈꯣꯏ ꯁꯤꯗ ꯑꯗꯨꯝ ꯂꯩꯔꯦ꯫ ꯃꯉꯥ, ꯍꯦꯂꯣꯏ ꯃꯉꯥ꯫ ꯑꯩꯈꯣꯏ ꯃꯃꯥꯒ ꯃꯥꯟꯙꯧꯒꯁꯨ ꯍꯦꯂꯣꯏ ꯃꯉꯥ ꯑꯗꯨꯝ ꯂꯩꯔꯦ ꯑꯩꯈꯣꯏ ꯌꯨꯝꯗ꯫ ꯑꯅꯤꯈꯛꯀ ꯋꯥꯠꯂꯦ꯫ ꯏꯆꯥ ꯅꯨꯄꯤ ꯑꯃꯃꯝ ꯄꯣꯛꯊꯣꯛꯑꯒ ꯇꯔꯦꯠ ꯁꯨꯔꯅꯤ꯫ ꯁ꯭ꯔꯦꯡ ꯍꯥꯏꯅ ꯍꯧꯖꯤꯛ ꯁ꯭ꯔꯦꯡ ꯍꯥꯏꯅ ꯑꯗꯨꯝ ꯊꯣꯛꯂꯛꯆꯔꯗꯤ ꯅꯨꯡꯉꯥꯏꯗꯧꯅꯤ꯫ ꯏꯕꯣ, ꯆꯨꯝꯃꯤ, ꯆꯨꯝꯃꯤ꯫ I'm not sure what to do. ꯀꯔꯤ ꯀꯃꯦꯟꯅꯣ? ꯑꯩ ꯎꯍꯧꯗ꯭ꯔꯦ, ꯊꯕꯛ ꯇꯧ ꯇꯧꯅ ꯇꯧꯕꯅꯤꯅ꯫ ꯀꯔꯤ ꯀꯃꯦꯟ ꯇꯧꯈꯤꯒꯦ? ꯀꯔꯤ ꯀꯃꯦꯟꯅꯣ? ꯃꯧ ꯌꯥꯏꯃꯗꯤ ꯎꯖꯍꯟꯈ꯭ꯔꯦ, ꯎꯍꯟꯈ꯭ꯔꯦ꯫ I'm not sure what video you are talking about. Talking about, ꯑꯩ ꯀꯔꯝꯕ ꯚꯤꯗꯤꯑꯣꯒꯤ ꯃꯔꯝꯗ ꯍꯥꯏꯈꯤꯒꯦ? ꯑꯩ ꯈꯪꯍꯧꯗ꯭ꯔꯦ ꯑꯩꯁꯨ꯫ ꯃꯃꯥ ꯁꯣꯝꯗ ꯌꯦꯡꯉꯤ ꯂꯥꯏꯚ꯫ ꯃꯃꯥ ꯁꯣꯝꯗ ꯂꯥꯏꯚ ꯌꯦꯡꯉꯤ, ꯁꯤꯒ ꯊꯥꯔꯒ ꯁꯣꯝ ꯅꯥꯀꯟꯗ ꯃꯣꯕꯥꯏꯜꯗ ꯌꯦꯡꯉꯤ꯫ ꯑꯩ ꯅꯪꯒꯤ ꯀꯃꯦꯟꯇꯣ ꯑꯩ ꯒ꯭ꯌꯥꯟ ꯇꯥꯕ ꯐꯪꯗ꯭ꯔꯦ, ꯐꯖꯅ ꯑꯝꯇ ꯍꯥꯏꯕꯤꯔꯛꯑꯣ꯫ ꯁꯤ ꯌꯦꯡꯕꯤꯌꯨ, ꯂꯥꯏꯚ ꯌꯦꯡꯅꯔꯤꯅꯤ ꯄꯨꯟꯅ꯫ ꯑꯩꯒꯤ ꯂꯥꯏꯚ ꯊꯥꯔꯤ, ꯁꯣꯝꯗ ꯌꯦꯡꯃꯤꯟꯅꯔꯤ, ꯎꯕ꯭ꯔꯥ? ꯃꯃꯥ, ꯎꯔꯕ? ꯃꯃꯥ ꯍꯣꯏ ꯎꯕ꯭ꯔꯥ? ꯃꯃꯥ ꯍꯣꯏ ꯂꯦꯞꯄꯤꯁꯦ ꯎꯕ꯭ꯔꯥ ꯑꯗꯨꯒ? ꯃꯃꯥꯗ ꯅꯝꯃꯤꯁꯦ ꯑꯩꯅ ꯎꯕ꯭ꯔꯥꯕ? ꯎꯗꯦ꯫ ꯎꯔꯛꯀꯅꯤ꯫ ꯅꯪ ꯀꯩꯅꯣꯗ ꯊꯥꯡꯒꯠꯂꯤꯗꯨ꯫ ꯀꯗꯥꯏꯗ ꯎꯒꯦ? ꯑꯝꯇ ꯎꯔꯛꯑꯅꯤ, ꯎꯔꯛꯑꯅꯤ꯫ ꯇꯞ ꯇꯞꯅ ꯂꯥꯛꯀꯅꯤ꯫ ꯀꯃꯦꯟꯗꯣ ꯑꯩ ꯒ꯭ꯌꯥꯟ ꯇꯥꯔꯦ, ꯑꯝꯇꯪꯒ ꯍꯥꯏꯕꯤꯔꯛꯑꯣ꯫ ꯂꯥꯁ ꯀꯩꯅꯣ? ꯂꯥꯏꯚ ꯂꯣꯏꯔꯗꯤ ꯂꯥꯁ ꯂꯥꯛꯇꯣꯏꯅꯦ꯫ ꯂꯥꯏꯚ ꯂꯣꯏꯈ꯭ꯔꯕꯣ? ꯂꯣꯏꯈ꯭ꯔꯦ ꯑꯩꯈꯣꯏ ꯁꯤꯗ꯫ ꯆꯥꯛꯈꯨꯝꯗ ꯀꯩ ꯇꯧꯅꯔꯤꯒꯦ? ꯃꯃꯥ ꯈꯥꯕꯩ ꯌꯣꯜꯂꯤ꯫ ꯄꯄꯥ ꯌꯦꯡꯍꯜꯂꯨꯒꯦ ꯇꯤꯚꯤꯗ ꯊꯥꯔꯒ ꯂꯥꯏꯚꯁꯦ꯫ No one is a ꯇꯣꯝꯕꯤꯒ ꯀꯨꯝꯍꯟ ꯍꯥꯏꯁꯦ ꯀꯔꯤꯅꯣ? ꯀꯅꯥꯅꯣ? ꯆꯦ ꯍꯣꯏꯁꯦ ꯀꯌꯥꯝ ꯂꯨꯅ ꯇꯤꯟꯅꯅ ꯂꯩꯕꯁꯦ ꯎꯔꯒ ꯑꯁꯨꯃꯥꯏ ꯐꯦꯃꯤꯂꯤ ꯐꯪꯕ ꯏꯁ ꯑꯩꯈꯣꯏꯁꯨ ꯀꯌꯥꯝ ꯂꯛꯀꯤ ꯇꯨꯗꯦ꯫ ꯍꯣꯏ, ꯑꯣꯏꯕ ꯑꯣꯏꯔꯣ꯫ ꯃꯌꯥꯝ ꯄꯨꯝꯅꯃꯛꯁꯨ ꯑꯩꯈꯣꯏ ꯁꯨꯃꯥꯏꯅ ꯐꯦꯃꯤꯂꯤ ꯐꯪꯕ ꯑꯣꯏꯔꯣ, ꯑꯩꯈꯣꯏ ꯁꯨꯃꯥꯏꯅ ꯂꯩꯕ ꯉꯝꯕ ꯑꯣꯏꯔꯣ꯫ ꯁꯤ ꯌꯥꯝ ꯆꯥꯕ ꯂꯩꯇꯦ, ꯃꯃꯥ, ꯁꯥꯍꯜꯍꯧꯔꯣ꯫ ꯍꯤꯟꯖꯥꯡꯁꯤꯗ ꯍꯥꯞꯈ꯭ꯔꯦ꯫ ꯑꯗꯨꯝ ꯑꯌꯨꯛ ꯍꯥꯞꯆꯤꯜꯂꯒꯦ꯫ ꯁꯤꯗ ꯈꯇꯪꯕꯨꯗꯤ ꯂꯩ꯫ ꯑꯗꯣ ꯀꯣꯟꯅꯔꯔꯣꯏ꯫ ꯁꯦ ꯈꯨꯖꯥꯏꯁꯤꯃꯗꯤ ꯂꯩ꯫ ꯑꯗꯨ ꯑꯗꯨꯝ ꯍꯥꯏꯐꯦꯠ ꯑꯗꯨꯝ ꯁꯥꯔꯝꯃꯅꯤ꯫ ꯍꯥꯞꯄꯒꯦ? ꯌꯥꯝ ꯍꯥꯞꯄꯗꯤ ꯆꯥꯔꯦ꯫ ꯃꯃꯥ, ꯃꯣꯔꯣꯛ ꯑꯇꯦꯛꯄꯗꯨꯅ ꯏꯟꯖꯥꯡ ꯑꯁꯤꯗꯗꯤ꯫ No one is a purple mom, but he is a mom. ꯀꯔꯤ ꯍꯥꯏꯅꯣ ꯑꯩ? No one is a purple mom, but he is a mom. ꯀꯩ ꯍꯥꯏꯅꯣ ꯁꯦ? ꯀꯔꯤ? No one is a purple mom high. Purple mom ꯍꯥꯏꯔꯣ? Purple, PAPAL, but he is a mom. ꯈꯪꯗ꯭ꯔꯦ ꯑꯩꯁꯨ ꯀꯔꯤ ꯍꯥꯏꯅꯣ꯫ ꯒ꯭ꯌꯥꯟ ꯇꯥꯕ ꯐꯪꯗ꯭ꯔꯦ, ꯂꯥꯡꯕ ꯐꯪꯗ꯭ꯔꯦ, ꯀꯔꯤ ꯍꯥꯏꯅꯣ꯫ ꯑꯗꯨ ꯍꯥꯞꯄꯣ, ꯑꯅꯤꯁꯤꯡꯗ ꯍꯥꯞꯄꯣ꯫ ꯄꯄꯥꯅ ꯇꯤꯚꯤꯗꯣ ꯊꯥꯔꯤꯁꯤꯅ ꯀꯔꯤ ꯀꯔꯤ ꯂꯣꯜꯂꯝꯗꯣꯏꯅꯣ ꯈꯪꯗꯦ꯫ ꯑꯅꯤꯗꯣ ꯚꯤꯗꯤꯑꯣ ꯅꯝꯃꯛꯑꯅꯤ ꯁꯣꯏꯗꯅ꯫ ꯆꯠꯈꯤꯕ꯭ꯔꯥ? ꯄꯄꯥꯅꯦ꯫ ꯃꯥꯊꯧꯗ ꯇꯤꯚꯤꯒꯁꯦ ꯂꯋꯥꯏ ꯈꯥꯡꯒꯦ꯫ ꯃꯥꯅ ꯆꯠꯂꯛꯏꯔꯥ? ꯑꯅꯤꯃꯛ ꯂꯩ ꯃꯥꯜꯂꯦ꯫ ꯑꯅꯤꯃꯛ꯫ ꯄꯤꯇ꯭ꯔꯨꯗꯣ, ꯄꯤꯇ꯭ꯔꯨ ꯇꯨꯝꯈꯔꯦ꯫ ꯃꯥꯅ ꯅꯨꯡꯁꯥꯗꯒꯤ ꯁꯥꯕꯁꯤꯗꯅꯦ꯫ ꯃꯈꯣꯡ ꯍꯥꯝꯕꯗꯣ ꯆꯥꯝꯒꯦ ꯍꯥꯏꯅ ꯃꯄꯥꯟ ꯄꯨꯊꯣꯛꯄ ꯄꯀꯥꯗꯣ ꯂꯦꯞꯄ ꯌꯥꯗꯕꯩ ꯋꯥꯅꯤ꯫ ꯐꯝꯃꯨ ꯌꯥꯗ꯭ꯔꯤꯕ ꯁꯥꯃꯟꯈꯤꯗꯅ ꯃꯥ꯫ ꯏꯁꯤꯡ ꯈꯔ ꯍꯩꯊꯕꯗꯨ ꯑꯩꯗꯤ ꯐꯝꯈ꯭ꯔꯦ꯫ ꯒ꯭ꯂꯥꯁ ꯁꯨꯒꯥꯏꯈ꯭ꯔꯕꯣ? ꯈꯤꯇꯪꯇꯅꯤꯗ꯫ ꯃꯥꯏ ꯊꯨꯝꯗꯤ ꯍꯥꯞꯇꯦꯀꯣ? ꯊꯨꯝ ꯍꯥꯞꯄ ꯌꯥꯕ? ꯊꯨꯝꯗꯣ ꯒꯣꯜ ꯂꯩꯍꯧꯒꯗꯕꯅꯤꯅꯦ꯫ ꯍꯥꯞꯄꯣꯅꯦ꯫ ꯑꯗꯨꯅꯦ, ꯀꯩꯅꯣ ꯇꯧꯋꯦ, ꯒ꯭ꯌꯥꯟ ꯇꯥꯗꯕ꯭ꯔꯥ ꯈꯪꯗꯦ, ꯏꯟꯖꯥꯡꯗꯨꯕꯨ꯫ ꯂꯥꯏꯇꯔꯗꯨꯒ ꯂꯩꯕ꯭ꯔꯣ, ꯃꯃꯥ? ꯍꯥ? ꯂꯩ, ꯂꯩ꯫ ꯏꯁꯤꯡ ꯍꯥꯞꯄꯣꯏꯅꯦ, ꯂꯐꯨ ꯊꯣꯡꯕꯁꯦ꯫ ꯊꯨꯝ ꯊꯥꯛꯄꯁꯨ ꯂꯩꯔꯗꯤ ꯈꯪꯉꯝꯗꯦꯀꯣ꯫ No one is. ꯄꯄꯟꯗꯣ ꯄꯨꯟꯅ ꯆꯥꯛ ꯆꯥꯃꯤꯟꯅꯕ ꯎꯗꯦ ꯍꯥꯏꯕꯅꯤ꯫ ꯑꯣ, ꯑꯩꯈꯣꯏ ꯅꯦꯅꯥꯅ ꯇ꯭ꯔꯥꯟꯁꯂꯦꯠ ꯇꯧꯕꯤꯔꯛꯏꯅꯦ꯫ ꯄꯄꯟꯗꯣ ꯄꯨꯟꯅ ꯆꯥꯛ ꯆꯥꯃꯤꯟꯅꯕ ꯎꯗꯦ ꯍꯥꯏꯕꯅꯦ꯫ ꯄꯄꯟ, ꯄꯄꯟꯗꯣ, ꯄꯄꯟ, ꯄꯄꯟ꯫ ꯄꯄꯟ ꯍꯥꯏꯔꯣ? ꯄꯄꯟꯗꯣ ꯀꯩꯅꯣꯅꯦꯕ, ꯄꯄꯟꯗꯣ ꯆꯤꯌꯥꯔꯗ ꯆꯥꯕ ꯍꯩꯅꯗꯦꯕ꯫ ꯃꯈꯥꯗ ꯑꯗꯨꯝ ꯐꯝꯃ, ꯊꯥꯏꯅꯗꯒꯤ ꯑꯗꯨꯝ ꯃꯈꯥꯗ ꯐꯝꯃ ꯆꯥꯈꯤꯕꯗꯣ, ꯑꯗꯨꯅ ꯑꯗꯨꯃꯥꯏꯅ ꯑꯗꯨꯝ ꯐꯝꯃꯒ ꯆꯥꯕꯗꯨꯅꯅꯦ ꯅꯨꯡꯉꯥꯏꯖꯩ ꯍꯥꯏꯅ ꯄꯄꯟꯗꯣ ꯃꯈꯥꯗ ꯑꯗꯨꯝ ꯐꯝꯃꯒ ꯆꯥꯏ, ꯄꯄꯟꯒ ꯀꯀꯥꯒꯁꯦ꯫ ꯑꯩꯈꯣꯏꯅ ꯑꯇꯩꯅ ꯑꯗꯨꯝ, ꯍꯥꯏꯗꯤ ꯃꯤꯗꯨ ꯌꯥꯝꯃꯛꯑꯗꯤꯅꯦ, ꯆꯤꯌꯥꯔꯁꯦ ꯑꯩꯈꯣꯏ ꯗꯥꯏꯅꯤꯡ ꯇꯦꯕꯜꯁꯦ ꯑꯅꯤ ꯊꯥꯔꯒꯁꯨ ꯐꯖꯅ ꯃꯌꯥꯏꯗ ꯄꯨꯊꯣꯛꯅ ꯊꯥꯗꯦꯕ, ꯁ꯭ꯄꯦꯁꯇꯣ ꯈꯤꯇꯪ ꯅꯨꯡꯉꯥꯏꯇꯦꯅꯅꯦ꯫ ꯑꯗꯨꯅ ꯆꯤꯌꯥꯔꯗꯣ ꯃꯅꯨꯡꯗ ꯃꯤ ꯌꯥꯝꯕ ꯇꯥꯔꯗꯤ ꯑꯗꯨꯁꯨ ꯆꯤꯡꯊꯣꯛꯑꯒ ꯄꯤꯖꯕꯤ ꯊꯛꯄꯗꯤ ꯆꯤꯡꯊꯣꯛꯑꯒꯁꯨ ꯆꯥꯕ ꯌꯥꯎꯈ꯭ꯔꯦ꯫ ꯑꯗꯣ ꯄꯄꯟꯗꯣ ꯃꯈꯥꯗ ꯐꯝꯕꯅ ꯅꯨꯡꯉꯥꯏꯌꯦꯅ ꯃꯈꯥ ꯆꯤꯌꯥꯔꯗ ꯐꯝꯃꯒꯅꯦ ꯆꯥꯕ ꯉꯝꯗꯦ꯫ ꯅꯤꯡꯒ꯭ꯔꯥꯡ ꯐꯝꯗ꯭ꯔꯗꯤ ꯌꯥꯗꯦ꯫ ꯅꯤꯡꯒ꯭ꯔꯥꯡ ꯐꯝꯃꯒ ꯑꯗꯨꯝ ꯆꯥꯏ꯫ ꯑꯗꯨꯅ ꯃꯁꯥꯗꯣ ꯐꯥꯟꯁꯨ ꯐꯝꯗꯦ꯫ ꯐꯤꯠꯅꯤ ꯄꯄꯟꯗꯤ꯫ ꯄꯄꯟꯒ ꯀꯀꯥꯒ ꯐꯥꯟꯁꯨ ꯐꯝꯗꯦ, ꯐꯤꯗꯥ ꯊꯥꯔꯁꯨ ꯐꯝꯃꯨ ꯍꯥꯏ ꯌꯥꯗꯦ꯫ ꯑꯗꯨꯝ ꯅꯤꯡꯒ꯭ꯔꯥꯡ ꯐꯝꯃꯒꯅꯦ, ꯄꯄꯟꯒ ꯀꯀꯥꯒ ꯑꯅꯤꯃꯛ ꯅꯤꯡꯒ꯭ꯔꯥꯡ ꯐꯝꯃꯒ ꯆꯥꯏꯌꯦꯕ ꯍꯧꯖꯤꯛꯁꯨ꯫ ꯑꯗꯨꯅ ꯄꯨꯔꯥ ꯐꯤꯠꯇꯅꯤ ꯂꯩꯔꯤꯁꯦ ꯄꯄꯟꯁꯨ꯫ ꯑꯗꯨꯅꯅꯤ ꯚꯤꯗꯤꯑꯣ ꯅꯝꯕꯗ꯫ ꯑꯩꯈꯣꯏꯗꯤ ꯌꯥꯗ꯭ꯔꯦ ꯄꯨꯛꯀ꯫ ꯑꯗꯩ ꯚꯤꯗꯤꯑꯣꯁꯨ ꯅꯝꯕ ꯀꯌꯥ ꯊꯣꯏꯅ ꯌꯥꯗꯦ ꯄꯄꯟꯗ, ꯏꯀꯥꯏꯒꯜꯂꯦꯕ꯫ ꯐꯣꯇꯣ ꯅꯝꯒꯦ ꯍꯥꯏꯕꯁꯨꯅꯦ ꯍꯧꯖꯤꯛ ꯈꯔ ꯈꯔꯕꯨ ꯌꯥꯔꯦ, ꯑꯩꯈꯣꯏ ꯃꯧ ꯑꯍꯨꯝ ꯁꯨꯔꯛꯄꯗꯩ꯫ ꯐꯣꯇꯣ ꯅꯝꯒꯦ ꯍꯥꯏꯕꯁꯤꯁꯨꯅꯦ ꯁꯨꯡꯌꯥ ꯌꯥꯗꯦ, ꯏꯀꯥꯏꯒꯟꯕ꯫ "ꯑꯦ, ꯅꯝꯃꯣꯏ, ꯅꯝꯃꯣꯏ" ꯍꯥꯏꯅ ꯍꯦꯛꯇ ꯆꯠꯈꯤꯅꯦꯕ꯫ ꯑꯩꯈꯣꯏ ꯃꯥꯗꯧꯅ ꯐꯣꯇꯣ ꯅꯝꯕ ꯄꯥꯝꯖꯕ ꯄꯄꯟꯅ ꯌꯥꯗꯕ꯫ ꯑꯗꯨꯅꯅꯤ꯫ ꯏꯟꯖꯥꯡ ꯃꯆꯨꯁꯦ ꯃꯣꯔꯣꯛ ꯑꯇꯦꯛꯄ ꯁꯨꯒꯥꯏꯕꯁꯤꯅꯗꯤ ꯃꯆꯨ ꯋꯥꯠꯂꯤꯁꯦ ꯏꯕꯦꯝꯃ ꯌꯦꯡꯉꯨꯅꯦ꯫ ꯐꯖꯩ꯫ ꯑꯗꯨꯁꯨ ꯐꯖꯩꯗ, ꯃꯃꯥ꯫ ꯏꯁꯤꯡ ꯑꯁꯥꯕꯁꯦ ꯀꯌꯥꯝ ꯌꯥꯝ ꯁꯥꯍꯟꯒꯅꯤ, ꯃꯃꯥ? ꯉꯔꯥꯡ ꯏꯁꯤꯡ ꯆꯥꯛ ꯊꯥꯒꯠꯂꯦ꯫ ꯑꯗꯣ ꯏꯁꯤꯡ ꯑꯁꯥꯕꯁꯦ ꯀꯌꯥꯝ ꯌꯥꯝ ꯁꯥꯍꯜꯂꯨꯒꯦ? ꯕꯣꯇꯜꯗꯣ ꯍꯥꯞꯅꯤꯡꯉꯥꯏ ꯂꯩꯅ꯫ ꯄꯤꯛꯊꯟ ꯁꯥꯍꯜꯂꯣ, ꯅꯨꯡꯗꯥꯡꯗꯤ ꯁꯥꯍꯟꯕ ꯕꯦꯔꯥ ꯀꯥꯏ꯫ ꯅꯨꯡꯗꯥꯡꯗꯤ ꯃꯩꯗꯣ ꯁꯣꯟꯕꯅꯤꯅ ꯕꯦꯔꯥ ꯀꯥꯏꯌꯦꯕ꯫ ꯍꯥꯞꯄꯤꯔꯝꯃꯕꯣ? ꯍꯦꯜꯂꯣ ꯃꯌꯥꯝ, ꯍꯦꯜꯂꯣ ꯄꯄꯥ, ꯎꯔꯤꯕꯣ? ꯂꯥꯏꯚ ꯁꯣꯝꯗ ꯍꯣꯜꯗ ꯊꯥꯔꯤ꯫ ꯄꯄꯥ ꯍꯣꯜꯗ ꯌꯦꯡꯉꯤ꯫ ꯉꯁꯤ ꯌꯦꯡꯉꯨ, the eclipse will be on 28 August. ꯎꯏ, 28 Augustꯇꯁꯨ ꯂꯩꯕ꯭ꯔꯣ? ꯀꯥꯏ ꯄꯄꯥ? ꯃꯃꯥꯁꯨ ꯍꯦꯜꯂꯣ꯫ ꯀꯥꯏ ꯄꯄꯥ? ꯍꯦꯜꯂꯣ, ꯇꯤꯚꯤꯗ ꯌꯦꯡꯉꯤ, ꯇꯤꯚꯤꯗ꯫ ꯄꯄꯥ ꯇꯤꯚꯤꯗ ꯌꯦꯡꯉꯦ꯫ ꯑꯣ, ꯑꯩꯈꯣꯏ ꯁꯤ ꯎꯕ꯭ꯔꯥ? ꯎꯏ, ꯎꯏ꯫ ꯑꯣ꯫ ꯎꯗꯣꯏꯅꯤ꯫ ꯑꯩꯈꯣꯏ ꯆꯥꯛ ꯂꯣꯏꯗꯣꯔꯦ, ꯂꯨꯖꯔꯕꯣ? ꯂꯨꯖꯊꯣꯛꯑꯣ, ꯄ꯭ꯔꯞ ꯄ꯭ꯔꯞ꯫ ꯂꯥꯏꯚꯇ ꯑꯣꯏꯅ ꯍꯥꯏꯖꯜꯂꯦ ꯄꯄꯥꯗ ꯂꯨꯖꯔꯣ ꯍꯥꯏꯅ, ꯁꯣꯝꯗꯩ ꯁꯣꯟ ꯆꯠꯇꯕꯤꯗ꯫ ꯄꯨꯈꯝꯗꯣ ꯐꯦꯡꯕꯅꯤ, ꯆꯥꯝꯗꯨꯁꯨ ꯆꯥꯔꯅꯤ꯫ ꯀꯩꯅꯣ ꯇꯧꯒꯦ ꯇꯧꯔꯤꯅꯤꯅꯦ, ꯆꯥꯛꯇꯣ ꯊꯥꯡꯗꯣꯛꯑꯒꯅꯦ ꯏꯁꯤꯡ ꯁꯥꯍꯟꯒꯦ ꯍꯥꯏꯅ꯫ ꯏꯀ꯭ꯂꯤꯞꯁꯁꯦ ꯀꯩꯅꯣ ꯉꯁꯤꯁꯨ ꯂꯩ ꯍꯥꯏꯅꯅꯦ ꯑꯩꯈꯣꯏꯅ ꯎꯏꯌꯦꯕ꯫ ꯏꯟꯗꯤꯌꯥꯗ ꯐꯪꯉꯤ ꯐꯪꯗꯦꯅꯁꯨ ꯍꯥꯏꯅꯩꯌꯦꯕ꯫ ꯄꯨꯡ 9ꯒ ꯃꯤꯅꯤꯠ 4ꯗꯒꯤ ꯐꯪꯉꯦꯅ, ꯏꯟꯗꯤꯌꯥꯗ ꯐꯪꯉꯤ ꯐꯪꯗꯦꯅꯁꯨ ꯍꯥꯏꯅꯩ꯫ ꯑꯗꯨꯁꯨ ꯑꯉꯥꯡ ꯌꯥꯎꯕ ꯑꯗꯒꯤ ꯀꯩꯅꯣ ꯃꯤꯔꯣꯟꯕꯁꯤꯡꯗꯤ ꯅꯨꯡꯉꯥꯏꯇꯦꯕ ꯉꯥꯛꯇ꯭ꯔꯗꯤ꯫ ꯑꯗꯨꯅ ꯉꯥꯛꯀꯦ ꯍꯥꯏꯅ ꯇꯧꯔꯤꯁꯤꯅꯦ ꯑꯩꯈꯣꯏꯁꯨ꯫ ꯑꯗꯣ 28 ꯑꯣꯒꯁꯇ ꯂꯩ ꯍꯥꯏꯁꯤꯁꯨ ꯑꯩꯈꯣꯏ ꯌꯦꯡꯕ ꯇꯥꯔꯦ, ꯈꯪꯗ꯭ꯔꯤ ꯑꯗꯨꯒꯤ ꯋꯥꯔꯤꯗ꯫ ꯑꯗꯨꯃꯥꯏꯅ ꯃꯃꯥꯡꯗꯕꯨꯗꯤ ꯍꯥꯏꯈꯤ ꯑꯣꯒꯁꯁꯦ ꯑꯅꯤ ꯂꯩ ꯍꯥꯏꯅ ꯒ꯭ꯔꯣꯍꯣꯟꯁꯦ꯫ ꯑꯗꯣ ꯈꯪꯗ꯭ꯔꯤ ꯗꯦꯠ ꯀꯌꯥꯗ ꯑꯣꯏꯔꯤꯕ꯫ ꯑꯗꯣ ꯑꯣꯒꯁ 28ꯇ ꯑꯣꯏꯔꯝꯕꯁꯨ ꯌꯥꯏ꯫ ꯈꯪꯅ ꯍꯥꯏꯕꯤꯔꯛꯄꯒꯤ ꯌꯥꯝ ꯍꯔꯥꯎꯖꯔꯦ꯫ And I'll give you the correct answer. 28 ꯑꯣꯒꯁꯀꯤ ꯇꯥꯏꯃꯤꯡꯁꯦ ꯑꯩꯁꯨ ꯈꯪꯕ ꯉꯝꯗꯦ꯫ ꯑꯝꯇ ꯍꯥꯏꯕꯤꯔꯣ, ꯈꯪꯕ ꯑꯣꯏꯕ ꯇꯥꯔꯒꯗꯤ ꯍꯥꯏꯕꯤꯔꯣ꯫ ꯃꯥꯟꯙꯧꯒꯤꯅ ꯃꯆꯥ ꯀꯌꯥꯅꯣ? ꯃꯥꯟꯙꯧꯒꯤ ꯃꯆꯥ ꯑꯩꯈꯣꯏ ꯃꯌꯥꯝ ꯂꯩꯔꯤꯁꯦ, ꯁꯤꯁꯨ ꯑꯩꯈꯣꯏꯁꯨ ꯃꯥꯟꯙꯧꯒꯤ ꯃꯆꯥꯅꯤ꯫ ꯁꯤꯁꯨ ꯃꯊꯧ ꯇꯥꯅꯤ꯫ ꯑꯣ, ꯍꯧꯖꯤꯛ ꯁꯣꯏꯔꯕ ꯑꯣꯛꯈꯤꯔꯣꯏꯗ꯭ꯔꯣ? ꯀꯩꯅꯣꯅꯦ, ꯉꯔꯥꯡꯒꯤ ꯆꯥꯛꯁꯦ ꯁꯤꯇꯅꯤ꯫ ꯏꯅꯪ ꯊꯨꯝꯖꯥꯁꯨ ꯀꯔꯤꯝ ꯅꯠꯇꯦ, ꯃꯍꯤ ꯌꯥꯝ ꯇꯧ ꯇꯤꯟꯖꯩꯁꯦ꯫ ꯍꯣꯏ, ꯍꯣꯏ꯫ ꯉꯁꯤꯁꯦ ꯚꯤꯗꯤꯑꯣꯗ ꯍꯥꯏꯈ꯭ꯔꯕꯅꯤ ꯑꯩꯅ, ꯉꯁꯤꯁꯦ ꯂꯥꯁ ꯄꯤꯖ ꯄꯤꯊꯛꯄ ꯇꯨ ꯕꯤ ꯗꯦꯠꯅ꯫ ꯇꯨ ꯕꯤ ꯗꯦꯠ꯫ ꯇꯨ ꯕꯤ ꯗꯦꯠꯅ ꯄꯤꯖ ꯄꯤꯊꯛꯄ ꯇꯧꯔꯒ꯫ If you are pregnant, you will have to wait until the time is right. ꯉꯁꯤꯒꯤꯁꯤꯗꯤ ꯑꯦꯛꯖꯦꯛ ꯇꯥꯏꯃꯤꯡ ꯈꯪꯉꯦ, ꯑꯗꯨꯅ ꯉꯁꯤꯒꯤꯁꯤꯗꯤ ꯑꯗꯨꯝ ꯑꯩꯈꯣꯏꯅ ꯀꯩ ꯍꯥꯏꯅꯤ, ꯉꯁꯤꯒꯤꯁꯤ ꯉꯥꯛꯄꯤꯔꯅꯦꯕ꯫ 28 ꯑꯣꯒꯁꯀꯤꯗꯤ ꯇꯥꯏꯃꯤꯡꯗꯣ ꯈꯪꯗ꯭ꯔꯤ ꯑꯩꯈꯣꯏꯁꯨ꯫ ꯑꯗꯣ ꯉꯁꯤꯒꯤꯁꯤꯗꯤ ꯇꯥꯏꯃꯤꯡꯗꯣ ꯈꯪꯉꯦ, ꯑꯦꯛꯖꯦꯛ ꯇꯥꯏꯃꯤꯡ ꯈꯪꯉꯦ꯫ ꯑꯗꯨꯅ ꯉꯁꯤꯒꯤꯁꯤꯗꯤ ꯑꯩꯈꯣꯏꯅ ꯉꯥꯛꯅ ꯆꯠꯂꯅꯤ꯫ ꯁꯤꯒ ꯂꯩꯔꯦ ꯄꯥꯝꯄ꯭ꯂꯦꯠ ꯊꯣꯡꯕ꯫ ꯍꯥꯎꯔꯅꯤ꯫ ꯑꯗꯨꯃꯗꯤ ꯌꯥꯝꯃꯤꯅꯦ꯫ ꯍꯥꯎ꯫ ꯂꯣꯏꯔꯦ꯫ ꯃꯤ ꯀꯌꯥꯝ ꯄꯤꯈ꯭ꯔꯦ ꯂꯥꯏ? ꯁꯤ ꯈꯪꯗꯦ꯫ ꯃꯤ ꯀꯌꯥ ꯌꯦꯡꯅꯔꯤꯕ ꯈꯪꯗꯦ, ꯀꯃꯦꯟꯇ ꯌꯥꯝ ꯇꯧꯅꯔꯛꯏ꯫ ꯃꯥꯟꯙꯧꯒꯤ, ꯁꯤꯗꯁꯨ ꯃꯥꯟꯙꯧꯒꯤ ꯃꯆꯥꯒꯤ ꯋꯥ ꯍꯪꯉꯛꯏ꯫ ꯅꯣꯏ ꯐꯖꯅ ꯑꯗꯨꯝ ꯍꯥꯏꯕꯤꯔꯣ꯫ ꯍꯥꯏ, ꯍꯥꯏ꯫ ꯃꯥꯟꯙꯧꯅ ꯍꯥꯏ, ꯃꯥꯟꯙꯧꯅ ꯍꯥꯏꯅꯤꯅꯦ꯫ ꯍꯥ? ꯆꯥꯕ ꯑꯝꯗ ꯍꯥꯏꯒꯦꯅ꯫ ꯃꯥꯟꯙꯧ ꯍꯥꯏꯅꯦ ꯍꯥꯏꯕ꯭ꯔꯥ? ꯃꯥꯟꯙꯧ ꯀꯥꯏ ꯆꯠꯈ꯭ꯔꯒꯦ? ꯃꯥ ꯀꯩꯅꯣ ꯀꯥꯍꯜꯂꯣ ꯍꯥꯏ꯫ ꯃꯆꯥꯅꯨꯄꯥꯒ ꯂꯩꯔꯝꯒꯅꯤ꯫ ꯂꯥꯏꯛꯁꯨ ꯇꯧꯁꯟꯕꯤꯔꯛꯎꯅ ꯃꯌꯥꯝ, ꯀꯩꯅꯣ꯫ ꯁꯥꯕꯅꯁꯨ ꯂꯣꯏꯔꯦ꯫ ꯁꯨꯛ ꯁꯥꯕꯁꯤꯗ ꯂꯥꯏꯛ ꯅꯝꯕꯁꯤꯗ ꯑꯋꯥꯕ ꯑꯃ ꯏꯊꯣꯛ ꯊꯣꯛ꯫ ꯀꯔꯤꯕ ꯑꯩ ꯇꯧꯒꯗꯣꯏꯗꯣ? ꯑꯣ, ꯍꯤꯟꯖꯥꯡꯗꯣ꯫ ꯍꯤꯟꯖꯥꯡꯁꯦ ꯀꯔꯝꯕ ꯁꯣꯅꯤꯌꯥꯗ ꯈꯥꯏꯁꯤꯒꯦ? ꯑꯩꯗꯤ ꯃꯇꯣꯏ ꯆꯐꯨꯗꯣ ꯃꯩ ꯆꯥꯃꯟꯈ꯭ꯔꯦ꯫ ꯒ꯭ꯌꯥꯟ ꯇꯥꯕꯅ ꯇꯧꯔꯗꯤ ꯐꯕ, ꯑꯃꯁꯤꯅ ꯂꯣꯏꯅ ꯇꯧꯁꯟꯈꯔꯦ꯫ ꯅꯨꯡꯗꯥꯡ ꯆꯥ ꯌꯥꯒꯗ꯭ꯔꯥ? ꯑꯩ ꯇꯧꯒꯦ ꯇꯧꯔꯤꯁꯦ, ꯍꯤꯟꯖꯥꯡꯁꯦ ꯈꯥꯏꯗꯣꯛꯄꯁꯦ, ꯍꯤꯟꯖꯥꯡꯁꯦ ꯀꯔꯤꯗ ꯈꯥꯏꯗꯣꯛꯁꯤꯒꯦ? ꯑꯆꯧꯕꯁꯤꯗ ꯈꯥꯏꯗꯣꯏꯔꯣ? ꯍꯧꯖꯤꯛ ꯍꯥꯏꯗꯣꯏ ꯅꯠꯇꯦ꯫ ꯅꯪ ꯍꯥꯏꯔꯨꯕꯒꯤꯗꯃꯛꯇ꯫ ꯑꯗꯨꯅꯦ ꯑꯩꯅ ꯍꯥꯏꯕ ꯃꯤ ꯃꯌꯥꯝ ꯂꯩ ꯍꯥꯏ ꯇꯧꯔ ꯂꯥꯛꯑꯣ꯫ ꯃꯥꯟꯗ ꯍꯧꯖꯤꯛ ꯂꯥꯛꯄ ꯉꯝꯃꯣꯏꯌꯦ꯫ ꯃꯩ ꯌꯥꯝ ꯁꯥꯔꯤꯌꯦ꯫ ꯅꯔꯚꯁ ꯆꯨꯅꯤ꯫ ꯈꯥꯕꯩ ꯑꯝꯇꯪ ꯂꯧꯒꯦꯕ꯫ ꯀꯔꯝꯕ ꯈꯥꯕꯩ ꯂꯧꯒꯦ ꯍꯥꯏꯅꯣ? ꯃꯁꯦ ꯄꯣꯠꯅꯕ꯫ ꯑꯣ꯫ ꯑꯩ ꯅꯨꯄꯥꯅ ꯂꯣꯜꯂꯤꯅꯤ꯫ ꯃꯃꯥ ꯈꯜꯂꯝꯕ꯭ꯔꯥ? ꯃꯧ ꯑꯍꯨꯝ ꯂꯥꯛꯀꯅꯤ, ꯁꯨꯃꯥꯏꯅ ꯚꯤꯗꯤꯑꯣ ꯂꯧꯒꯅꯤ꯫ ꯈꯜꯂꯝꯕ꯭ꯔꯥ? ꯈꯜꯂꯝꯗꯦ, ꯈꯜꯂꯝꯗꯦ꯫ ꯁꯦ, ꯕꯤ.ꯑꯦ. ꯊꯥꯗꯣꯛꯑꯦ꯫ ꯑꯩ ꯄꯤꯖꯒꯦ ꯇꯧꯔꯒ꯫ ꯑꯩꯁꯤꯕꯨ ꯑꯝꯇ ꯃꯌꯥꯝ ꯑꯝꯇ ꯌꯦꯡ ꯌꯥꯕꯤꯔꯝꯃꯨ꯫ ꯆꯥꯛꯈꯥꯏꯈ꯭ꯔꯒꯦ꯫ ꯁꯤꯗꯗꯤ ꯆꯥꯅꯔꯔꯣꯏ꯫ ꯑꯗꯨ ꯐꯔꯦ, ꯐꯔꯦ, ꯈꯥꯏꯈ꯭ꯔꯣ ꯑꯗꯨꯒ꯫ ꯍꯥꯎꯗꯤ ꯑꯃꯨꯛ ꯍꯥꯞꯆꯤꯜꯂꯁꯤꯔ? ꯃꯍꯤꯁꯤꯕꯨ ꯌꯥꯔꯕꯣ? ꯌꯥꯗ꯭ꯔꯤꯕ ꯀꯩꯅꯣꯅꯦ? ꯅꯨꯡꯗꯥꯡ ꯊꯝꯗꯣꯏꯔꯣ? ꯅꯨꯡꯗꯥꯡ ꯊꯝꯗꯣꯏꯅꯦ꯫ ꯅꯨꯡꯗꯥꯡꯒꯤꯔꯣ? ꯃꯤ ꯀꯌꯥꯝ ꯌꯦꯡꯖꯥꯠꯅꯣ ꯍꯥꯏꯔꯛꯀꯗꯣꯏꯅꯦ꯫ ꯅꯥꯎꯕꯤ, ꯅꯪ ꯉꯥꯇꯣꯏꯒꯤ ꯄꯥꯝꯐ꯭ꯔꯦꯠ ꯃꯇꯨꯝ ꯑꯍꯨꯝꯁꯦ ꯑꯍꯨꯝꯃꯛ ꯆꯥꯗꯣꯏꯔꯥ ꯍꯧꯖꯤꯛ? ꯀꯥꯏꯗꯩꯅꯣꯍꯦ? ꯍꯥꯞꯄꯦ, ꯍꯥꯞꯄꯦ꯫ ꯍꯥꯞꯄꯦ, ꯍꯥꯞꯄꯦ꯫ ꯅꯥꯎꯕꯤꯒꯤ ꯇꯦꯡꯀꯣꯠ ꯑꯍꯨꯝ, ꯇꯦꯡꯀꯣꯠ ꯑꯍꯨꯝ ꯍꯥꯏ, ꯉꯥ ꯃꯇꯨꯝ ꯑꯍꯨꯝ꯫ ꯑꯁꯨꯝ ꯈꯪꯗꯅ ꯀꯟꯐ꯭ꯌꯨꯖꯟ ꯑꯣꯏꯕꯒꯤ ꯍꯪꯕꯅꯤꯀꯣ, ꯃꯥꯙꯕꯒꯤ ꯃꯔꯝꯗ ꯋꯥꯔꯧꯕ ꯌꯥꯗꯦ ꯆꯦ꯫ ꯋꯥꯔꯧꯗꯦꯗ, ꯀꯩꯁꯨꯝ ꯋꯥꯔꯧꯕ ꯂꯩꯇꯦ, ꯈꯪꯗꯅ ꯍꯪꯕꯅꯤ, ꯈꯪꯅꯤꯡꯅ ꯍꯪꯕꯅꯤ, ꯑꯩꯈꯣꯏꯁꯨ ꯈꯪꯉꯤ꯫ ꯊꯥꯏ, ꯊꯥꯏ꯫ ꯑꯗꯣ ꯅꯣꯡꯃ ꯐꯖꯅ ꯇꯧꯔꯒ ꯃꯥꯙꯧꯗ ꯍꯥꯏꯍꯜꯂꯛꯀꯦ, ꯃꯥꯟꯙꯧꯅꯁꯨ ꯍꯥꯏꯔꯦ꯫ ꯀꯃꯦꯟꯁꯨ ꯌꯥꯝ ꯂꯥꯛꯑꯦ꯫ ꯑꯗꯣ ꯃꯥꯟꯙꯧꯅ ꯃꯇꯥꯡ ꯆꯥꯕ ꯑꯝꯗ ꯐꯖꯅ ꯋꯥꯔꯤꯗꯣ ꯁꯥꯡꯉꯦ, ꯑꯗꯨꯅ ꯐꯖꯅ ꯇꯧꯔꯒ ꯂꯤꯕꯤꯔꯛꯑꯒꯦ ꯃꯌꯥꯝ ꯄꯨꯝꯅꯃꯛ꯫ ꯑꯗꯨ ꯚꯤꯗꯤꯑꯣꯗꯣ ꯑꯗꯨꯝ ꯉꯥꯏꯕꯤꯔꯝꯃꯨ꯫ ꯃꯇꯥꯡ ꯆꯥꯕ ꯑꯝꯗ ꯐꯖꯅ ꯅꯣꯡꯃ, ꯍꯥꯏꯗꯤ ꯗꯤꯟꯗꯣ ꯐꯕ ꯑꯏꯪꯕ ꯅꯨꯃꯤꯠ ꯑꯝꯗ ꯐꯖꯅ ꯇꯧꯔꯒ ꯅꯝꯃꯒ ꯍꯥꯏꯖꯔꯛꯑꯒꯦ꯫ ꯄꯨꯝꯅꯃꯛꯀꯤ ꯀꯟꯐ꯭ꯌꯨꯖꯟ ꯀ꯭ꯂꯤꯌꯥꯔ ꯑꯣꯏꯔꯒꯦ꯫ ꯃꯃꯥꯡ ꯇꯧꯔꯦ꯫ ꯖꯥꯔꯁꯦ ꯖꯨꯠ ꯈꯪꯗꯕ ꯋꯥꯅꯤ꯫ ꯖꯥꯔ, ꯑꯣ, ꯃꯆꯨꯁꯦ꯫ ꯃꯣꯔꯣꯛ ꯑꯁꯨꯕ ꯋꯥꯠꯄꯗꯣ꯫ ꯃꯣꯔꯣꯛ ꯑꯁꯨꯕ ꯋꯥꯠꯄ꯫ ꯑꯁꯪꯕꯗꯨꯒꯤꯗꯨꯅꯅꯦ ꯍꯦꯟꯕꯤꯕ꯫ ꯃꯩꯗꯤ ꯃꯨꯊꯠꯂꯣ꯫ ꯃꯨꯊꯠꯂꯣꯔꯥ? ꯃꯅꯝꯗꯤ ꯅꯨꯡꯁꯤꯔꯦ꯫ ꯏꯃꯥꯏꯗꯤ꯫ ꯎꯄꯥꯏ ꯂꯥꯛꯄ꯭ꯔꯥ ꯃꯌꯥꯝ? ꯃꯅꯝ ꯈꯔ ꯃꯍꯥꯎ ꯇꯪꯕꯤꯌꯨ꯫ ꯃꯅꯝꯒꯤ ꯄꯩꯁꯥ ꯄꯤꯔꯝꯃꯨ ꯍꯥꯏ꯫ ꯊꯥꯏꯅꯒꯤ ꯋꯥꯔꯤ ꯑꯝꯗ꯫ ꯀꯅꯥꯅꯣꯝꯒꯤ ꯋꯥꯔꯤꯅꯤ꯫ ꯑꯗꯨꯒ ꯀꯣꯆꯣꯛ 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 ꯇꯧꯔꯒ ꯃꯅꯝꯒꯤ ꯄꯩꯁꯥ ꯄꯤꯌꯦ꯫ ꯃꯃꯥꯁꯤꯁꯨ ꯎꯔꯕ ꯂꯪꯇ꯭ꯔꯤꯛ ꯂꯪꯉꯦꯁꯦ ꯍꯨꯃꯥꯡꯅ꯫ ꯂꯣꯏꯔꯦ, ꯑꯗꯩ ꯂꯣꯏꯔꯦ꯫ ꯃꯩꯁꯤꯁꯨ ꯆꯥꯎꯕꯅꯤꯅꯅꯦ, ꯁꯣꯝꯗ ꯐꯦꯟ ꯊꯥꯗꯣꯛꯏꯅꯦ ꯃꯄꯥꯟꯗ ꯅꯨꯡꯁꯥꯁꯦ ꯆꯠꯈꯤꯅꯕ ꯍꯥꯏꯅ ꯁꯥꯕꯁꯦ꯫ ꯌꯥꯔꯦ, ꯌꯥꯔꯦ꯫ ꯁꯔꯦꯡꯁꯨ ꯂꯣꯏꯔꯦ, ꯑꯇꯣꯏꯁꯨ ꯂꯣꯏꯔꯦ꯫ ꯆꯥꯛ ꯌꯥꯝ ꯊꯦꯡꯉꯦ ꯉꯁꯤꯁꯦ꯫ ꯃꯈꯟ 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 ꯇꯧ ꯂꯩꯕꯗ ꯑꯁꯤꯅ ꯉꯥꯇꯣꯏꯗꯣ ꯁꯤꯗ ꯂꯩ꯫ ꯉꯥꯇꯣꯏꯁꯤꯅ ꯃꯁꯛ ꯐꯖꯩ꯫ ꯉꯥꯇꯣꯏꯁꯦ ꯐꯖꯔꯤꯁꯦ ꯀꯔꯤꯒꯤꯅꯣ ꯍꯥꯏꯕꯗ ꯀꯩꯅꯣꯅꯅꯦ, ꯀꯔꯤꯑꯕ, ꯇꯣꯃꯦꯇꯣ ꯄꯦꯁ ꯇꯧꯅ ꯍꯥꯞꯄꯗꯣ, ꯑꯗꯨꯅ ꯐꯖꯔꯤꯅꯤ ꯃꯁꯛꯁꯦ꯫ ꯑꯩꯅꯦ ꯄꯄꯥꯅ ꯂꯥꯏꯚꯇ ꯎꯕꯗ ꯍꯤꯟꯖꯥꯡꯁꯦ ꯃꯍꯤ ꯀꯪꯉꯦ ꯊꯥꯡꯗꯔꯣ ꯍꯥꯏꯅ ꯍꯥꯏꯒꯠꯂꯦ꯫ ꯑꯁꯦ ꯀꯪꯉꯤ, ꯄꯄꯥ, ꯑꯁꯦ ꯀꯪꯉꯤꯁꯤꯅ ꯑꯩꯈꯣꯏ ꯉꯥꯇꯣꯏ ꯊꯣꯡꯕꯅꯤ, ꯑꯁꯣꯝꯒꯤ ꯎꯠꯂꯝꯃꯤꯗꯨꯅ ꯁꯔꯦꯡꯅꯤ, ꯑꯁꯤꯅ ꯉꯥꯇꯣꯏꯅꯤ꯫ ꯀꯩ ꯍꯥꯏꯒꯦ? ꯑꯗꯨ ꯑꯗꯨꯝ ꯊꯤꯔꯣ, ꯑꯗꯨꯒꯒꯤ ꯍꯣꯔꯦꯟ ꯑꯣꯛꯇꯕꯉꯩ ꯀꯨꯀꯔꯗꯩ ꯊꯤꯒꯦꯕ꯫ ꯃꯥꯟꯙꯧ, ꯄꯄꯟ ꯆꯥꯛ ꯆꯥꯎꯔꯣꯏ꯫ ꯀꯩꯅꯣ ꯇꯧꯔꯒꯦ꯫ ꯄꯨꯟꯅ ꯉꯥꯛꯇ ꯑꯣꯟꯁꯤꯜꯂꯛꯑꯁꯤꯔ? ꯏꯆꯦ, ꯑꯩ ꯄꯨꯈꯝꯒ ꯀꯩꯅꯣꯁꯨ ꯌꯥꯎꯗ꯭ꯔꯦ꯫ ꯄꯨꯈꯝꯒ ꯑꯩꯁꯦ ꯆꯥꯝꯃꯣ꯫ ꯌꯦꯡꯕꯗ ꯂꯥꯛꯄꯤꯔꯅꯤꯀꯣ꯫ ꯄꯨꯈꯝ ꯂꯣꯏ ꯐꯦꯡꯈ꯭ꯔꯕꯅꯦ ꯑꯩꯅ꯫ ꯂꯣꯏꯅ ꯉꯥꯏꯔꯦ꯫ ꯂꯣꯏꯅ ꯐꯦꯡꯉꯦ, ꯊꯝꯗ꯭ꯔꯕ ꯀꯣꯟꯗꯨꯅꯦ ꯑꯩꯈꯣꯏꯅ ꯆꯥ ꯂꯣꯏꯕꯗꯨꯗ ꯊꯝꯕꯤꯔꯁꯤ ꯑꯣꯅꯤꯒꯤ꯫ ꯑꯇꯩꯗꯣ ꯂꯣꯏ ꯐꯦꯡꯗꯣꯛꯅ ꯂꯣꯏꯁꯤꯟꯈ꯭ꯔꯅꯕ꯫ ꯃꯥꯟꯊꯧꯒꯤ ꯇꯦꯡꯀꯣꯠ ꯂꯩꯕ꯭ꯔꯣ? ꯃꯌꯥꯝ ꯄꯨꯟꯅ ꯅꯨꯡꯁꯤ ꯆꯥꯟꯅꯅ ꯂꯩꯕꯁꯦ ꯌꯦꯡꯕꯗꯁꯨ ꯅꯨꯡꯉꯥꯏ, ꯅꯨꯡꯁꯨ ꯅꯨꯡꯁꯤ, ꯅꯨꯡꯁꯤꯕꯅꯤ꯫ ꯑꯩꯈꯣꯏꯁꯨ ꯄꯨꯟꯁꯤ ꯆꯨꯞꯄ ꯃꯌꯥꯝꯒꯤ ꯊꯧꯖꯥꯜꯗꯒꯤ ꯄꯨꯟꯅ ꯁꯨꯃꯥꯏꯅ ꯑꯗꯨꯝ ꯍꯔꯥꯎ ꯇꯌꯥꯝꯅ ꯅꯨꯡꯁꯤꯅꯅ ꯂꯩꯕ ꯉꯝꯕ ꯑꯣꯏꯖꯒꯦ꯫ ꯅꯥꯎꯕꯤ, ꯉꯥ ꯃꯇꯨꯝꯁꯦ ꯅꯨꯡꯗꯥꯡꯒꯤ ꯑꯃꯈꯛꯇꯪ ꯊꯝꯃꯣꯔꯣ? ꯍꯧꯖꯤꯛ ꯑꯃ, ꯑꯅꯤ ꯆꯥꯔꯣ꯫ ꯍꯧꯖꯤꯛ ꯑꯅꯤ ꯆꯥꯔꯣ꯫ ꯑꯩ ꯏꯆꯥ ꯅꯨꯄꯥꯒꯤꯁꯨ ꯈꯥꯏꯗꯣꯏꯅꯦ꯫ ꯏꯆꯥ ꯅꯨꯄꯥꯒꯤ꯫ ꯄꯨꯊꯣꯛꯄꯤꯗꯕꯗꯒꯤ꯫ ꯆꯅꯝ ꯑꯃꯃꯝ ꯍꯥꯞꯄꯤꯕ꯫ ꯀꯥꯏ ꯆꯠꯇꯣꯏꯅꯣ ꯃꯃꯥ ꯁꯅꯥ? ꯆꯠꯈꯤꯅꯨ꯫ 12 ꯕꯥꯖꯤꯔꯛꯑꯦꯅꯦ ꯅꯪꯕꯨ꯫ ꯌꯦꯡꯈꯔꯦ ꯃꯥꯗꯣ ꯁꯣꯝꯗ꯫ ꯅꯪꯒꯤ ꯆꯅꯝ ꯑꯃ ꯍꯥꯞꯄꯣ꯫ ꯃꯌꯥꯝꯒꯤ ꯄꯨꯟꯁꯤꯟꯈ꯭ꯔꯕꯣ ꯑꯩꯈꯣꯏ ꯃꯌꯥꯝꯒꯤꯗꯣ? ꯅꯪꯒꯤꯗꯣ ꯃꯊꯨꯝ ꯇꯣꯉꯥꯟꯕꯅꯤꯅ ꯇꯣꯉꯥꯜꯂꯦ꯫ ꯑꯣ, ꯁꯤꯅ ꯃꯌꯥꯝꯒꯤ, ꯅꯨꯡꯗꯥꯡꯒꯤ, ꯁꯤꯅ ꯃꯥꯟꯊꯧꯒꯤ, ꯁꯤꯅ ꯄꯇꯟꯒꯤ, ꯁꯤꯅ ꯏꯆꯥꯅꯨꯄꯥꯒꯤ꯫ ꯄꯇꯟꯗꯤ ꯍꯧꯖꯤꯛ ꯃꯤꯇꯥꯒꯤ ꯆꯠꯈꯤꯅꯤꯅ꯫ ꯅꯨꯡꯗꯥꯡꯒꯤ꯫ ꯐ꯭ꯔꯤꯖꯇ ꯍꯥꯞꯄꯗ꯭ꯔꯥ? ꯏꯪꯉꯒ? ꯏꯪꯉ ꯍꯥꯞꯀꯅꯤ꯫ ꯆꯥꯛꯁꯦ ꯌꯥꯔꯗ꯭ꯔꯥ ꯈꯪꯗꯦ꯫ ꯂꯥꯛꯀꯦ, ꯂꯥꯛꯀꯦ꯫ ꯑꯩꯅ ꯑꯉꯝꯕ ꯊꯥꯡꯈ꯭ꯔꯒꯦ꯫ ꯀꯥꯏꯅꯣ, ꯄꯄꯥ? ꯊꯝꯃꯨꯅ꯫ ꯁ꯭ꯇꯤꯜꯗꯩꯁꯦ ꯄꯄꯟꯒꯤꯅꯤ ꯍꯥꯏꯕꯅꯤꯀꯣ꯫ ꯍꯥ, ꯏꯆꯦ? ꯁ꯭ꯇꯤꯜꯗꯩꯁꯦ ꯄꯄꯟꯒꯤ꯫ ꯀꯩꯅꯣꯅꯦ, ꯑꯩꯅ ꯊꯥꯖꯟꯕꯁꯤꯅ ꯁꯥꯒꯠꯂꯦ꯫ Hey, have a chat with you. Okay. ꯍꯥꯏ, ꯍꯥꯏ, ꯍꯥꯏ꯫ ꯀꯅꯥ ꯀꯅꯥꯅꯣ ꯍꯥꯏ? ꯁꯤ ꯑꯩ ꯊꯥꯡꯁꯦ꯫ ꯁꯤ ꯅꯨꯡꯊꯥꯡꯅꯤ꯫ ꯑꯁꯤ ꯅꯨꯡꯊꯥꯡꯅꯤꯀꯣ ꯆꯦ? ꯑꯗꯣ ꯅꯨꯡꯊꯥꯡꯒꯤꯅꯤ, ꯑꯉꯧꯕꯗꯨꯅ ꯇꯨꯕꯤ ꯑꯩꯈꯣꯏꯕꯥꯅꯤꯒꯤ꯫ ꯍꯧꯖꯤꯛꯀꯤ? ꯑꯗꯨꯗꯒꯤꯅꯦ, ꯇꯤꯐꯤꯟꯗꯨꯗꯤ ꯏꯆꯥꯅꯨꯄꯥꯒꯤ ꯂꯩꯔꯦꯅ꯫ ꯑꯁꯤꯅ ꯅꯆꯦꯌꯥꯝꯒꯤ꯫ ꯐꯔꯦ, ꯁꯤ ꯃꯥꯟꯊꯧꯒꯤ ꯈꯥꯏꯈ꯭ꯔꯕ, ꯁꯤ ꯃꯥꯟꯊꯧꯒꯤ, ꯁꯤ ꯈꯛꯇꯪꯒꯤ꯫ ꯃꯥꯟꯊꯧꯒꯤ ꯄꯨꯔꯒꯦ꯫ ꯃꯥꯟꯊꯧꯗꯣ ꯁꯤꯗ ꯆꯥꯗꯣꯏꯔꯥ, ꯑꯥꯗ ꯆꯥꯗꯣꯏꯔꯥ ꯍꯪꯉꯨ꯫ ꯀꯄꯟ ꯂꯩꯇꯦ, ꯑꯥꯗ ꯆꯥꯅꯅꯕ꯫ ꯇꯧꯗ꯭ꯔꯤ, ꯇꯧꯗ꯭ꯔꯤ꯫ ꯀꯅꯥꯅꯣꯝꯗꯤ ꯇꯧꯗ꯭ꯔꯤꯕ? ꯏꯔꯣꯝꯕꯗꯣ ꯅꯨꯡꯗꯥꯡꯗ ꯊꯝꯍꯧꯔꯅꯕ꯫ ꯄꯤꯖꯗꯦꯗ꯫ ꯁꯔꯦꯡ ꯃꯀꯣꯛ ꯑꯣꯏꯅ ꯇꯧꯕꯤꯔꯣ꯫ ꯁꯔꯦꯡ ꯃꯀꯣꯛꯀ ꯏꯔꯣꯝꯕꯒ꯫ ꯁꯔꯦꯡ ꯃꯀꯣꯛꯇꯣ ꯃꯇꯨꯝ ꯌꯥꯎꯋꯤꯅ꯫ ꯑꯩꯁꯨ ꯑꯉꯥꯡ ꯄꯤꯖꯗꯣꯏꯅꯤ ꯍꯥꯟꯅ ꯆꯠꯂꯒ꯫ ꯏꯆꯥꯅꯨꯄꯥ ꯆꯥꯛ ꯂꯥꯝꯕꯅ ꯂꯣꯏꯔꯝꯃꯅꯤ꯫ 12 ꯇꯥꯗꯣꯔꯦ꯫ 12 ꯇꯥꯗꯣꯔꯦ꯫ ꯇꯥꯔꯦꯅꯦ꯫ ꯊꯛꯄꯥꯏ ꯍꯥꯞꯈ꯭ꯔꯦꯀꯣ? ꯍꯥꯞꯈ꯭ꯔꯦ꯫ ꯂꯐꯨ ꯏꯔꯣꯝꯕꯗꯨꯅꯤ ꯈ꯭ꯋꯥꯏꯗꯒꯤ ꯆꯥꯅꯤꯡꯉꯤꯁꯦ꯫ ꯁꯤꯅ ꯀꯩꯅꯣꯒꯤ ꯍꯧꯖꯤꯛꯀꯤ꯫ ꯌꯥꯔꯦ, ꯌꯥꯔꯦ꯫ ꯁꯤꯅ ꯅꯨꯡꯗꯥꯡꯒꯤ꯫ ꯀꯀꯥꯒꯤ ꯈꯔ ꯍꯥꯞꯄꯤꯔꯝꯅꯕ꯫ ꯃꯁꯤꯗ ꯍꯥꯞꯈ꯭ꯔꯒꯦ ꯀꯀꯥꯒꯤ꯫ ꯑꯣꯅꯤꯗꯨꯁꯨ ꯕ꯭ꯂꯣꯛ ꯄꯥꯏ ꯈꯪꯉꯕ ꯃꯃꯥ? ꯑꯣꯅꯤꯗꯨꯁꯨ ꯌꯨꯇꯨꯕ ꯄꯥꯏꯌꯦꯕ꯫ ꯖꯒꯣꯏꯒ ꯁꯥꯕꯒ ꯌꯥꯎꯏ꯫ ꯏꯟꯁꯇꯥꯒ꯭ꯔꯥꯝꯗꯣ ꯄꯥꯏꯕꯅꯤ꯫ ꯏꯟꯁꯇꯥꯒ꯭ꯔꯥꯝ ꯅꯠꯇꯦ, ꯌꯨꯇꯨꯕ꯫ ꯑꯗꯨꯅ ꯌꯨꯇꯨꯕ ꯄꯥꯏꯔꯦ꯫ ꯁꯤ ꯑꯌꯥꯝꯕ ꯄꯥꯏꯅꯔꯦꯗ꯫ ꯋꯥꯅ ꯁꯦꯝꯕꯤꯔꯤꯅꯦ꯫ ꯀꯨꯀꯔ ꯃꯆꯥꯁꯦ ꯑꯗꯨꯝ ꯊꯥꯡꯉꯒꯦ, ꯑꯥꯗ ꯑꯣꯏꯅ ꯍꯥꯞꯄꯅꯕ꯫ ꯑꯁꯤꯗꯒꯤ ꯇꯦꯡꯀꯣꯠꯇꯒꯤ ꯂꯐꯨ ꯏꯔꯣꯟꯕꯁꯦ ꯀꯩ ꯀꯅꯥꯒꯤꯅꯣꯅꯦ? ꯃꯥ? ꯇꯦꯡꯀꯣꯠꯇ ꯂꯐꯨ ꯏꯔꯣꯟꯕ ꯊꯝꯃꯝꯃꯦ꯫ ꯂꯐꯨ ꯏꯔꯣꯟꯕꯗꯣ ꯌꯥꯅꯤ, ꯈꯥꯏꯗꯣꯛꯑ ꯄꯤꯖꯧ ꯍꯥꯏꯕ꯫ ꯅꯠꯇꯦ, ꯑꯁꯤ ꯈꯤꯇꯪ ꯊꯝꯃꯝꯃꯦ꯫ ꯀꯀꯥꯒꯤ꯫ ꯀꯀꯥꯒꯤ ꯆꯥꯛ ꯈꯥꯏꯗ꯭ꯔꯤ ꯃꯥꯜꯂꯦꯀꯣ꯫ ꯂꯥꯏꯚ ꯂꯣꯏꯈ꯭ꯔꯕ? ꯂꯥꯏꯚ ꯂꯣꯏꯈꯤꯔꯣꯏꯗ, ꯂꯥꯏꯚ ꯍꯣꯔꯦꯟ ꯆꯥꯛ ꯆꯥ ꯇꯣꯛꯑꯒ꯫ ꯀꯩꯅꯣ, ꯋꯥ ꯍꯥꯏꯒꯦ ꯇꯧꯔꯤꯔꯣ? ꯍꯥ? ꯋꯥ ꯍꯥꯏꯒꯦ ꯇꯧꯔꯤꯔꯣ? ꯂꯥꯏꯚ ꯊꯥꯗꯣꯏꯔꯣ? ꯑꯩ ꯚꯤꯗꯤꯑꯣ ꯅꯝꯃꯔꯣꯏ꯫ ꯑꯗꯣ ꯅꯪ ꯂꯥꯏꯚ ꯊꯥꯔꯣ꯫ ꯅꯣꯏꯅ ꯅꯝꯃꯣ ꯑꯩꯅ꯫ ꯍꯣꯏ, ꯍꯣꯏ꯫ ꯚꯤꯗꯤꯑꯣꯗꯣ ꯃꯣꯏꯁꯨ ꯊꯥꯡꯒꯠꯂꯅꯤ, ꯑꯗꯨꯅ ꯑꯩ ꯂꯥꯏꯚ ꯑꯗꯨꯝ ꯊꯥꯖꯔꯦ꯫ ꯀꯀꯥꯏ ꯄꯨꯈꯝꯗꯣ ꯄꯨꯕꯤꯔꯅꯤ꯫ ꯀꯀꯥꯏ ꯄꯨꯈꯝ ꯂꯩꯇꯦꯅꯦ꯫ ꯀꯅꯥꯒꯤ? ꯀꯀꯥꯒꯤ꯫ ꯆꯠꯈ꯭ꯔꯕ? ꯄꯨꯈꯝꯗ ꯍꯥꯞꯈ꯭ꯔꯦ ꯍꯥꯏꯕꯅꯦꯕ ꯁꯅꯥꯅ ꯍꯥꯏꯕꯅꯦ꯫ ꯍꯥ? ꯑꯥꯗ ꯄꯨꯈꯝ ꯃꯌꯥꯝ ꯂꯩꯔꯤꯗꯨꯗꯤ꯫ ꯁꯤꯗ ꯌꯥꯎꯗꯦ꯫ ꯌꯦꯡꯒꯦ ꯇꯧꯁꯦ꯫ ꯀꯀꯥꯏ ꯄꯨꯈꯝꯗ ꯍꯥꯞꯈ꯭ꯔꯦ ꯏꯔꯣꯟꯕ, ꯑꯗꯨꯒꯗꯤ ꯃꯣꯏ ꯃꯆꯥꯅ ꯍꯩꯕꯣꯏ ꯍꯩꯇꯕꯣꯏ ꯇꯧꯔ ꯏꯔꯣꯟꯒ꯭ꯔꯕꯅꯤꯅ ꯀꯔꯤ ꯑꯣꯏꯔꯝꯅꯣ ꯈꯪꯗꯦ꯫ ꯍꯥꯎꯅꯤꯗ꯫ ꯃꯥꯅ ꯍꯦꯜꯂꯝꯗꯣꯏꯔꯥ, ꯍꯦꯜꯂꯝꯗꯣꯏꯔꯥ, ꯃꯣꯔꯣꯛꯅ ꯍꯦꯜꯂꯝꯗꯣꯏꯔꯥ? ꯇꯣꯉꯥꯗꯣ ꯂꯣꯏꯅ ꯍꯥꯞꯄꯤꯅꯦ ꯉꯁꯥꯏꯒꯤ꯫ ꯇꯣꯉꯥꯗꯣ ꯉꯁꯥꯏꯒꯤꯗꯣ ꯂꯣꯏꯅ ꯍꯥꯞꯄꯤꯅꯦꯕ꯫ ꯀꯀꯥꯏ ꯆꯥꯛ ꯆꯥꯔꯗ꯭ꯔꯣ ꯌꯦꯡꯉꯨꯅ꯫ ꯌꯥꯅꯤꯀꯣ? ꯐꯖꯅ ꯆꯥꯏꯌꯦꯕ, ꯀꯤꯆꯟ ꯑꯃꯒꯤ ꯀꯩꯅꯣ꯫ ꯇꯦꯡꯀꯣꯠꯇꯩ ꯏꯔꯣꯝꯕꯁꯦ꯫ ꯀꯅꯥꯅ ꯈꯥꯏꯗꯣꯛꯅꯤꯡꯕ ꯑꯣꯏꯗꯧꯕꯅꯣ? ꯈꯔ ꯌꯥꯝ ꯈꯥꯏꯗꯣꯛꯅ ꯍꯥꯞꯄꯤꯔꯝꯃꯨꯅꯦ꯫ ꯈꯤꯇꯪꯒ꯫ ꯑꯩꯅ ꯑꯍꯦꯟꯕ ꯊꯝꯃꯝꯃꯣ ꯍꯥꯏꯗꯨꯗꯤ꯫ ꯁꯔꯦꯡ ꯊꯣꯡꯕꯁꯨ ꯈꯔ ꯍꯥꯞꯄꯝꯃꯒꯦ꯫ ꯑꯗꯨꯝ ꯈꯥꯏꯔꯣꯔꯥ ꯁꯔꯦꯡꯁꯦ ꯄꯄꯥꯒꯤ? ꯃꯇꯨꯝ ꯑꯣꯏꯅ ꯈꯥꯏꯒꯦ꯫ ꯈꯥꯏꯒꯦ ꯍꯥꯏꯀꯣ, ꯍꯥ? ꯃꯇꯨꯝ ꯑꯣꯏꯅ ꯍꯥꯞꯀꯦꯕ꯫ ꯃꯔꯨ ꯃꯔꯥꯡꯗꯣ ꯁꯥꯏꯕ ꯉꯝꯃꯣꯏꯗꯕꯅꯤꯅ꯫ ꯁꯔꯦꯡꯗꯣ ꯍꯣꯔꯦꯟ ꯑꯣꯛꯅ ꯊꯣꯡꯗꯣꯏꯅꯤ, ꯃꯍꯤ ꯈꯔ ꯑꯗꯨꯝ ꯄꯨꯗꯣꯏꯕ꯫ ꯅꯠꯇ꯭ꯔꯣ? ꯌꯥꯔꯦ, ꯐꯖꯅ꯫ ꯏꯃꯥꯗꯣ ꯐꯣꯟ ꯇꯧꯗ꯭ꯔꯤ꯫ ꯏꯃꯥꯗꯣ ꯐꯣꯟ ꯇꯧꯗ꯭ꯔꯤ꯫ ꯑꯩ ꯑꯃꯨꯛ ꯍꯥꯏꯗꯤ꯫ ꯍꯣꯏ, ꯆꯥꯛ ꯄꯤꯖꯕ ꯂꯣꯏꯗ꯭ꯔꯤꯗ꯫ ꯆꯥꯛ ꯑꯥꯗ ꯆꯥꯛ ꯑꯃ ꯊꯣꯡꯗ꯭ꯔꯤ, ꯀꯔꯤꯝ ꯇꯧꯗ꯭ꯔꯤ ꯃꯥ ꯑꯥꯗ꯫ ꯌꯥꯔꯅꯤꯅ ꯄꯄꯥꯏꯁꯦ꯫ ꯁꯅꯥꯅꯨ꯫ ꯂꯥꯛꯑꯗ꯭ꯔꯣ? ꯍꯣ, ꯍꯣ, ꯂꯥꯛꯑꯣ, ꯂꯥꯛꯑꯣ꯫ ꯆꯥꯛ ꯂꯣꯏꯔꯦ꯫ ꯊꯝꯃꯣ, ꯊꯝꯃꯣ꯫ ꯁꯣꯅꯤꯌꯥꯁꯤꯒ ꯑꯃꯨꯛ ꯊꯝꯗꯣꯏꯔꯣ ꯍꯣꯔꯦꯟ? ꯑꯩꯅ ꯉꯁꯥꯏꯅ ꯍꯥꯏꯔꯤꯅꯦ꯫ ꯑꯉꯥꯡꯁꯤꯡꯁꯦ ꯃꯅꯥꯁꯦ ꯇꯥꯁꯟꯅꯤꯡꯗꯦꯅꯦ꯫ ꯑꯩꯅ ꯔꯥꯏꯁ ꯀꯨꯀꯔꯒꯤ ꯑꯃꯠꯇ ꯄꯤꯗꯨꯒ ꯆꯥꯛꯁꯦ ꯍꯩꯗꯣꯛꯎ, ꯑꯗꯨꯒ ꯄꯨꯈꯤꯁꯤ ꯍꯥꯏꯅ ꯍꯥꯏꯕ꯫ ꯄꯨꯈꯝꯁꯨ ꯄꯨꯈꯤꯗꯦ, ꯀꯔꯤꯝ ꯄꯨꯈꯤꯗꯦ꯫ ꯄꯨꯈꯝꯁꯦ ꯌꯥꯝ ꯂꯨꯝꯕꯅꯤ꯫ ꯃꯥꯙꯧꯒꯤ ꯃꯃꯥꯒꯤ, ꯃꯃꯥꯗꯨꯒ ꯊꯝꯃꯁꯤ꯫ ꯑꯁꯤꯒ ꯄꯨꯔꯁꯤ ꯍꯧꯖꯤꯛꯀꯤ ꯀꯩ ꯍꯥꯏ? ꯍꯧꯖꯤꯛꯀꯤꯅ ꯌꯨꯝꯗ ꯆꯥꯗꯣꯏꯅꯤꯅ꯫ ꯄꯥꯄꯥꯡ ꯅꯥꯎꯒꯤ, ꯃꯥꯙꯧꯒꯤ ꯃꯃꯥꯒꯤ ꯃꯆꯥꯗꯤ? ꯃꯆꯥ ꯀꯥꯏ ꯆꯠꯈꯔꯦ? ꯃꯆꯥꯁꯦ ꯈꯪꯗꯦ, ꯏꯔꯨꯖ ꯆꯠꯈꯤꯔꯥ ꯈꯪꯗꯦ꯫ ꯄꯄꯥꯒꯤ, ꯃꯥꯒꯤ, ꯁꯤꯅ ꯀꯅꯥꯏ ꯄꯨꯈꯝꯅꯣ? ꯅꯨꯡꯁꯤꯕꯤꯒꯤ꯫ ꯃꯃꯥꯒ ꯄꯨꯄꯨꯒ ꯄꯄꯥꯒꯤ ꯃꯈꯣꯟ ꯇꯥꯔꯔꯣꯏ꯫ ꯅꯣꯏꯕꯨ ꯀꯅꯥ ꯀꯅꯥꯅꯣ ꯈꯣꯝꯒꯗ ꯈꯔ ꯊꯝꯕꯤꯔꯣ ꯂꯥꯎꯅꯦ꯫ ꯑꯗꯨꯗꯤ ꯀꯩꯅꯣ, ꯀꯔꯤꯅꯣ? ꯏꯟꯖꯥꯡ꯫ ꯑꯩ ꯈꯔ ꯄꯨꯈꯝꯁꯤꯁꯨ ꯉꯝꯃꯣꯏ ꯂꯣꯏꯅ꯫ ꯁ꯭ꯇꯤꯜꯒꯤ ꯉꯥꯏꯍꯥꯛ ꯊꯥꯡꯉꯦ꯫ ꯁ꯭ꯇꯤꯜꯒꯤ ꯁꯤꯐꯥꯎ ꯊꯥꯡꯕꯗ ꯑꯗꯨꯝ ꯏꯁꯤꯡꯁꯨ ꯄꯨꯗꯣꯏꯕ꯫ ꯏꯁꯤꯡꯁꯦ ꯑꯗꯨꯝ ꯄꯨꯟꯅ ꯍꯥꯞꯄ ꯄꯨꯔꯛꯑꯒ ꯍꯩꯕꯅ ꯐꯒꯗ꯭ꯔꯣ? ꯁꯤ ꯍꯨꯏꯒꯤꯔꯣ? ꯎꯝ꯫ ꯁꯨꯔꯒꯦ꯫ ꯅꯪ ꯆꯠꯂꯣ꯫ ꯂꯥꯎꯏ꯫ ꯄꯣꯠ ꯆꯩ ꯄꯨꯔꯨ ꯂꯥꯎꯏ꯫ ꯂꯥꯛꯀꯦ꯫ ꯃꯆꯥꯗꯣ ꯐꯣꯟ ꯄꯤꯔꯣ, ꯐꯣꯟ ꯇꯧꯔꯣ꯫ ꯄꯤꯖꯕ ꯆꯪꯉꯦ꯫ ꯑꯣ꯫ ꯂꯥꯛꯆꯔꯅꯤ, ꯇꯧꯔꯅꯤ꯫ ꯁꯤ ꯇꯧꯔꯗꯤ ꯁꯦꯝꯃꯗꯤ ꯉꯝꯃꯣꯏ꯫ ꯃꯃꯥ ꯍꯤꯟꯖꯥꯡꯗꯣ ꯍꯧꯖꯤꯛꯀꯤꯗꯣ ꯁꯤꯗ ꯍꯥꯞꯄꯅꯤ꯫ ꯄꯨꯅꯅꯕ꯫ ꯁꯤ ꯅꯪ ꯀꯨꯀꯔ ꯑꯗꯨꯝ ꯄꯨꯔꯒꯦ꯫ ꯑꯩ ꯁꯤ ꯄꯨꯒꯦ꯫ ꯃꯔꯨꯝꯁꯦ ꯈꯥꯏꯗꯣꯛꯇ ꯄꯨꯔꯛꯀꯦ꯫ ꯍꯣꯏꯅꯦ꯫ ꯍꯥ? ꯂꯩꯗꯨꯅ ꯑꯃꯨꯛ ꯈꯥꯏꯕꯅꯤꯅ ꯒ꯭ꯌꯥꯟ ꯇꯥꯗ꯭ꯔꯦ ꯑꯩꯗꯤ꯫ ꯑꯣꯛꯀꯅꯤ ꯊꯥꯖꯗꯦꯗ꯫ ꯑꯣꯛꯀꯅꯤ ꯑꯩ ꯊꯥꯖꯗꯦꯗ꯫ ꯁꯤꯒꯩꯗꯤ ꯈꯥꯏꯗꯣꯛꯑ ꯄꯨꯔꯁꯤꯗꯅ꯫ ꯍꯥ? ꯀꯨꯀꯔ ꯂꯩꯇꯦ꯫ ꯅꯠꯇ꯭ꯔꯒ ꯀꯨꯀꯔ ꯑꯣꯏꯅ ꯊꯥꯡꯈ꯭ꯔꯣ꯫ ꯊꯥꯡꯈ꯭ꯔꯣ꯫ ꯁꯤ ꯑꯣꯗꯔ ꯄꯨꯔꯛꯇꯣꯏꯁꯦ꯫ ꯁꯤ ꯊꯝꯃꯝꯃꯒꯦ꯫ ꯁꯨꯝ ꯁꯨꯃꯥꯏꯅ ꯊꯝꯃꯝꯃꯁꯤꯔ ꯁꯤꯒ? ꯍꯣꯏꯅꯦ, ꯃꯃꯥ, ꯁꯥꯕꯅꯤꯅ꯫ ꯅꯠꯇ꯭ꯔꯒ ꯑꯥꯒꯤ ꯐꯤ ꯆꯥꯕꯗ? ꯏꯪꯉꯕꯣ? ꯏꯪꯗ꯭ꯔꯤ꯫ ꯏꯪꯗ꯭ꯔꯁꯨ ꯌꯥꯒꯗ꯭ꯔꯣ? ꯏꯪꯍꯜꯂ ꯍꯥꯞꯁꯤ꯫ ꯃꯣꯏ ꯑꯣꯛꯇꯦ ꯍꯥꯏꯔꯛꯀꯅꯤ ꯍꯣꯔꯦꯟ꯫ ꯑꯣꯛꯇꯦ ꯍꯥꯏꯔ ꯁꯤ ꯄꯨ ꯆꯠꯂꯒ ꯑꯗꯩ ꯍꯣꯔꯦꯟ ꯀꯣꯠꯂꯒ ꯆꯥꯔꯦ꯫ ꯍꯣꯏ, ꯍꯣꯏ, ꯍꯣꯏ꯫ ꯑꯆꯥꯝꯕꯁꯦ ꯑꯩ ꯄꯨꯔꯒꯦ, ꯃꯆꯥꯁꯦ ꯅꯪ ꯄꯨꯔꯛꯑꯣ꯫ ꯍꯣꯏ, ꯍꯣꯏ, ꯍꯣꯏ꯫ ꯐꯦꯟꯁꯦ ꯃꯨꯊꯠꯂꯁꯤꯔꯥ? ꯑꯥꯗ ꯑꯃꯨꯛ ꯆꯠꯂꯁꯤ, ꯑꯩꯈꯣꯏ ꯆꯥꯐꯝꯗ ꯑꯃꯨꯛ꯫ ꯑꯥꯗ ꯆꯠꯂꯒꯅꯦ꯫ ꯁꯤꯗ ꯌꯥꯝ ꯁꯥꯏ꯫ ꯈꯣꯡꯒꯨꯠꯀ ꯁꯥꯡꯅ ꯇꯤꯡꯊꯣꯛꯑꯒꯅꯦ꯫ ꯑꯩꯁꯨ ꯃꯁꯨ ꯍꯥꯟꯅ ꯄꯤꯖꯗꯣꯏꯅꯤꯗ꯫ ꯃꯁꯨꯒ ꯄꯤꯖꯔꯣ꯫ ꯃꯁꯨꯗꯣ ꯆꯥꯛ ꯂꯥꯝꯃꯦꯕ ꯅꯪ ꯌꯥꯝ꯫ ꯑꯔꯤꯛꯄꯁꯦ ꯄꯨꯔꯛꯑꯣꯀꯣ꯫ ꯀꯨꯀꯔꯁꯤꯁꯨ ꯊꯥꯡꯗꯣꯏꯅꯤꯅꯦ꯫ ꯑꯣ, ꯏꯁꯤꯡꯁꯨ ꯋꯥꯠꯂꯤꯅꯦ꯫ ꯊꯣꯡꯒꯗ꯭ꯔꯣ? ꯃꯈꯣꯡꯁꯦ ꯄꯨꯁꯜꯂꯁꯤ꯫ ꯑꯥꯗ ꯑꯃꯨꯛ ꯆꯠꯃꯤꯟꯅꯔꯁꯤ꯫ ꯌꯥꯒꯗ꯭ꯔꯣ? ꯉꯥꯏꯈꯣ, ꯉꯥꯏꯈꯣ, ꯑꯩ ꯑꯃꯨꯛ ꯂꯥꯛꯀꯦ꯫ ꯀꯀꯥ, ꯆꯥꯛ ꯆꯥꯊꯣꯛꯑꯣ, ꯀꯀꯥ꯫ ꯅꯨꯡꯁꯥꯁꯤꯁꯨ ꯑꯃꯨꯛ ꯈꯨꯠꯁꯥ ꯂꯥꯛꯁꯥ ꯑꯃꯅꯤꯕꯣ꯫ ꯍꯥꯏ, ꯍꯥꯏ, ꯍꯦꯜꯂꯣ, ꯍꯦꯜꯂꯣ꯫ ꯁꯤꯅ ꯃꯣꯏꯒꯤ ꯇꯧꯈꯔꯦ, ꯇꯧꯈꯔꯦ꯫ ꯁꯨꯃꯥꯏꯅ ꯊꯝꯃꯒꯦ꯫ ꯍꯩꯃꯥ, ꯇꯨ ꯑꯩꯈꯣꯏ ꯇꯤꯚꯤꯗ ꯂꯥꯏꯚ ꯊꯥꯖꯔꯤ, ꯍꯧꯖꯤꯛ ꯌꯦꯡꯖꯔꯤ ꯃꯌꯥꯝ꯫ ꯁꯤꯅ ꯏꯆꯥꯅꯨꯄꯥ ꯁꯥꯟꯅꯖꯔꯤ꯫ ꯂꯩ, ꯂꯩ꯫ ꯏꯁꯤꯡ ꯀꯣꯟ, ꯃꯃꯥ, ꯑꯣ, ꯏꯆꯥꯅꯨꯄꯥ ꯏꯁꯤꯡꯁꯨ ꯂꯧꯔꯛꯀꯦ꯫ ꯃꯊꯦꯜꯁꯦ, ꯄ꯭ꯔꯦꯃꯤꯂꯥ, ꯃꯊꯦꯜꯁꯦ ꯑꯩꯈꯣꯏꯒꯤꯁꯦ ꯉꯁꯤ ꯄꯥꯝꯐ꯭ꯔꯦꯠꯇꯣ, ꯉꯝꯍꯥꯏ ꯃꯥꯟꯕꯤ ꯃꯕꯨꯛꯇ ꯉꯥꯡꯕꯤꯗꯣ ꯄꯥꯝꯐ꯭ꯔꯦꯠꯇꯣ, ꯑꯗꯨꯗꯣ ꯑꯇꯣꯏꯕ ꯑꯃ ꯊꯣꯡꯉꯦ꯫ ꯑꯗꯒꯤ ꯁꯔꯦꯡ ꯃꯀꯣꯛ, ꯁꯔꯦꯡ ꯃꯀꯣꯛꯇꯣ ꯃꯇꯨꯝꯒꯁꯨ ꯄꯨꯟꯅ ꯆꯥꯟꯅꯔꯒ, ꯏꯁꯤꯡ ꯄꯨꯕꯤꯌꯨ, ꯏꯁꯤꯡ ꯆꯥꯟꯅꯔꯒ, ꯑꯗꯣ ꯅꯠꯇꯦ, ꯏꯁꯤꯡꯁꯦ ꯈꯥꯏꯗ꯭ꯔꯤ꯫ ꯑꯁꯤꯒꯅ ꯑꯁꯥꯕ, ꯑꯁꯥꯕ ꯌꯥꯝ ꯄꯨꯔꯔꯣꯏ, ꯑꯁꯥꯕꯗꯣ ꯑꯁꯥꯝꯇꯪ ꯄꯨꯁꯤ꯫ ꯑꯗꯨꯒ ꯑꯏꯪꯕ ꯈꯔ ꯌꯥꯝ ꯄꯨꯁꯤ꯫ ꯀꯣꯟꯒꯗꯤ ꯄꯨꯈ꯭ꯔꯦ, ꯈꯪꯉꯕ? ꯑꯗꯨ ꯑꯣꯏꯅ ꯊꯣꯡꯉꯦ, ꯂꯐꯨ ꯑꯃ ꯏꯔꯣꯜꯂꯒ ꯇꯧꯔꯦ꯫ ꯑꯗꯨꯅ ꯀꯨꯏꯔꯦ, ꯉꯥ ꯑꯅꯤ ꯊꯣꯡꯕꯅꯤꯅ, ꯉꯥꯗꯣ ꯉꯧꯔꯒ ꯊꯣꯡꯕꯅꯤꯅ ꯄꯨꯡ 12 ꯇꯥꯔꯦ꯫ ꯏꯆꯥ ꯅꯨꯄꯥ ꯍꯥꯟꯅ ꯄꯤꯖꯔꯅꯤ꯫ ꯃꯝ ꯆꯥꯔꯁꯤ, ꯃꯝ ꯆꯥꯔꯁꯤ, ꯃꯃꯥ ꯁꯅꯥ꯫ ꯃꯥꯟꯗꯧꯁꯤꯒ ꯑꯗꯨꯝ ꯆꯥꯅꯕ꯫ ꯑꯩꯈꯣꯏ ꯄꯄꯥ, ꯄꯄꯥ, ꯁꯦ, ꯍꯥꯏ ꯇꯧꯁꯜꯂꯣ꯫ ꯍꯥꯏ, ꯍꯥꯏ꯫ ꯌꯥꯝ ꯅꯨꯡꯉꯥꯏꯔꯦ꯫ ꯌꯦꯡꯕꯗ ꯍꯨꯃꯥꯡ ꯇꯥꯕ ꯊꯣꯛꯇꯦ꯫ ꯃꯣꯏ, ꯃꯣꯏ, ꯃꯣꯏ ꯇꯧꯔꯤ꯫ ꯍꯨꯃꯥꯡ ꯇꯥꯕ ꯊꯣꯛꯇꯦ꯫ ꯊꯣꯛꯇꯦ ꯍꯨꯃꯥꯡ꯫ ꯂꯪꯇ꯭ꯔꯤꯛ ꯂꯪꯇ꯭ꯔꯤꯛ ꯍꯧꯖꯤꯛ ꯃꯁꯛꯁꯤ ꯌꯦꯡꯉꯨ꯫ ꯑꯝꯇ ꯂꯪꯗꯦ, ꯑꯝꯇ ꯂꯪꯗꯦ꯫ ꯑꯃ ꯂꯪꯗꯦ꯫ ꯇꯤꯚꯤꯁꯦ ꯌꯥꯗ꯭ꯔꯦ, ꯇꯤꯚꯤꯁꯦ ꯆꯞꯈ꯭ꯔꯦ꯫ ꯂꯣꯏꯗꯦ, ꯆꯞꯄꯤꯅꯤ꯫ ꯑꯁ, ꯃꯤꯒ ꯑꯃ ꯂꯩꯇ꯭ꯔꯃꯅꯦ꯫ ꯑꯗꯨ ꯉꯥꯏꯍꯥꯛ ꯂꯩꯔꯨꯗꯕꯩ, ꯃꯃꯥꯒ ꯑꯩꯒ ꯄꯣꯠ ꯊꯥꯡꯉꯛꯄꯩ꯫ ꯉꯥꯏꯍꯥꯛ ꯂꯩꯔꯨꯗꯕꯩꯅꯤ꯫ ꯁ꯭ꯋꯥꯏꯗ ꯑꯣꯏꯅ ꯊꯝꯃꯒꯦ꯫ ꯂꯣꯏ ꯎꯔꯦ ꯑꯗꯨꯗꯤ꯫ ꯑꯗꯨꯝ ꯆꯠꯂꯁꯤ꯫ ꯑꯩꯁꯨ ꯉꯁꯤ ꯌꯥꯝ ꯆꯠꯅꯤꯡꯗꯦꯗ꯫ ꯉꯁꯤꯗꯣ ꯆꯥꯛ ꯂꯥꯝꯃꯦꯕ꯫ ꯀꯨꯀꯔꯁꯤꯁꯨ ꯊꯥꯡꯉꯣ꯫ ꯏꯁꯤꯡ ꯋꯥꯠꯂꯦ꯫ ꯉꯥꯏꯈꯣ, ꯉꯥꯏꯈꯣ, ꯑꯩ ꯑꯃꯨꯛ ꯂꯥꯛꯀꯦ꯫ ꯀꯀꯥ, ꯑꯝꯇ ꯇꯠꯊꯣꯛꯎ, ꯀꯀꯥ꯫ ꯍꯥꯏ, ꯍꯥꯏ, ꯍꯦꯜꯂꯣ, ꯍꯦꯜꯂꯣ꯫ ꯃꯤ ꯎꯗꯕꯗꯣ ꯇꯧꯏꯅꯤ, ꯃꯤ ꯎꯗꯕꯗꯣ꯫ ꯂꯥꯎ, ꯐꯝꯃꯣ, ꯁꯤꯗ ꯐꯝꯃꯔꯣ꯫ ꯀꯩꯗꯧꯔꯒꯦ ꯅꯪ? ꯁꯣꯔꯤ, ꯃꯣꯃꯤ, ꯁꯣꯔꯤ꯫ ꯃꯦꯃꯥ, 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 ꯃꯦꯃꯥ ꯇꯧꯔꯤꯗꯨꯅ? ꯁꯦ, ꯐꯝꯃꯔꯣ ꯂꯥꯛꯑꯣ꯫ ꯃꯝ ꯆꯥꯁꯤ ꯂꯥꯛꯑꯣ꯫ ꯑꯩꯁꯦ ꯑꯗꯨꯝ ꯂꯤꯛꯊꯔꯦ꯫ ꯂꯥꯛꯑꯣ, ꯉꯥ ꯆꯥꯁꯤ ꯂꯥꯛꯑꯣ꯫ ꯉꯥ ꯆꯥꯁꯤ ꯂꯥꯛꯑꯣ꯫ ꯅꯪ ꯆꯥꯔꯣꯏꯗ꯭ꯔꯣ ꯉꯥ? ꯃꯃꯥ ꯆꯥꯊꯣꯛꯑꯒꯦ꯫ ꯃꯃꯥ ꯆꯥꯊꯣꯛꯑꯒꯦ꯫ ꯂꯥꯛꯑꯣ, ꯉꯥ ꯆꯥꯁꯤ ꯂꯥꯛꯑꯣ꯫ ꯃꯝ ꯂꯥꯝꯃꯦ, 12 ꯇꯥꯔꯦ, ꯂꯥꯛꯑꯣ꯫ ꯃꯃꯥ ꯉꯥ ꯍꯥꯎꯕꯤ ꯊꯣꯡꯉꯤꯅꯤ, ꯉꯥ ꯍꯥꯎꯕꯤ꯫ ꯄ꯭ꯔꯦꯃꯤꯂꯥ, ꯀꯩꯗꯧꯔꯒꯦ ꯅꯪꯅ ꯁꯣꯔꯤ ꯍꯥꯏꯔꯛꯏꯗꯨꯅ? ꯏꯅꯥꯎꯄꯤ ꯅꯨꯡꯁꯤꯕꯤ, ꯅꯪ ꯀꯩꯒꯤ ꯁꯣꯔꯤ ꯍꯥꯏꯔꯛꯏꯅꯣ? ꯁꯦ ꯉꯥꯁꯦ, ꯉꯥꯁꯦ꯫ ꯂꯥꯏꯚꯁꯦ ꯁꯤꯒ ꯂꯣꯏꯁꯤꯜꯂꯒꯦ꯫ ꯉꯥꯏꯍꯥꯛ ꯂꯩꯔ ꯑꯃꯨꯛ ꯊꯥꯖꯔꯛꯀꯦ꯫ ꯑꯩ ꯍꯣꯔꯦꯟ ꯆꯥꯕ ꯃꯇꯝꯗ ꯑꯃꯨꯛ, ꯍꯧꯖꯤꯛ ꯂꯣꯏꯁꯤꯜꯂꯒꯦ꯫ ꯌꯥꯝ ꯁꯥꯊꯤꯅ ꯁꯥꯔꯦ꯫ ꯏꯆꯥ ꯅꯨꯄꯥ ꯄꯤꯖꯈꯤꯒꯦ꯫ ꯀꯨꯇꯨꯕꯤꯁꯨ ꯑꯉꯥꯡ ꯄꯤꯖꯔꯤ ꯁꯣꯝꯗ꯫ ꯑꯗ ꯑꯩꯁꯨ ꯄꯤꯖꯈꯤꯒꯦ꯫ ꯑꯉꯥꯡꯁꯦ ꯌꯥꯗ꯭ꯔꯦ, ꯐꯥꯔꯒ ꯑꯝꯇ ꯄꯤꯖꯈꯤꯒꯦ꯫ ꯄꯤꯖ ꯂꯣꯏꯔꯒ ꯑꯃꯨꯛ ꯊꯥꯔꯛꯀꯦ ꯂꯥꯏꯚꯁꯦ꯫ ꯍꯧꯖꯤꯛꯇꯨ ꯃꯥꯏꯒꯁꯦ ꯂꯪꯇ꯭ꯔꯤꯛ ꯂꯪꯉꯦ꯫ ꯁ꯭ꯋꯥꯏꯗ ꯂꯣꯏꯁꯤꯜꯂꯒꯦ꯫ ꯉꯥꯏꯍꯥꯛ ꯂꯣꯏꯔꯒ ꯑꯃꯨꯛ ꯊꯥꯖꯔꯛꯀꯦ ꯂꯥꯏꯚꯁꯦ꯫